ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯄꯣꯠꯁꯦꯝꯒꯤ ꯎꯀꯪ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯄꯣꯠꯁꯦꯝꯒꯤ ꯎꯀꯪ꯫ ꯃꯇꯝꯁꯤ ꯅꯨꯃꯤꯗꯥꯡꯋꯥꯏꯔꯝꯒꯤ ꯃꯇꯝꯅꯤ꯫ ꯃꯉꯥꯜ ꯃꯍꯥꯛꯀꯤ ꯊꯕꯛ ꯆꯠꯂꯨꯔꯒ ꯃꯌꯨꯝꯂꯣꯝꯗ ꯍꯜꯂꯛꯂꯤ꯫ ꯃꯇꯝ ꯑꯗꯨꯗ ꯃꯉꯥꯜꯒꯤ ꯅꯨꯄꯤ ꯇꯝꯐꯥꯅ ꯏꯃꯨꯡꯒꯤ ꯊꯕꯛ ꯂꯣꯏꯁꯤꯜꯂꯤꯉꯩ ꯃꯉꯥꯜ ꯆꯪꯁꯤꯜꯂꯛꯄ ꯑꯗꯨꯗ ꯇꯝꯐꯥꯅ, "ꯍꯩꯃꯥ, ꯉꯁꯤꯗꯤ ꯑꯣꯟꯊꯣꯛꯅ ꯉꯟꯅꯁꯨ ꯍꯜꯂꯛꯈ꯭ꯔꯦ꯫" "ꯉꯁꯤꯗꯤ ꯊꯕꯛꯇꯣ ꯈꯔ ꯉꯟꯅ ꯂꯣꯏꯁꯤꯜꯂꯦ, ꯑꯗꯨꯗꯨꯒꯤꯅꯤ꯫ ꯉꯥꯏꯈꯣ, ꯑꯉꯥꯡꯈꯩꯗꯤ ꯁꯥꯟꯅꯕ ꯍꯜꯂꯛꯇ꯭ꯔꯤꯕ꯭ꯔꯣ?" ꯇꯝꯐꯥꯅ, "ꯍꯣꯏ, ꯍꯜꯂꯛꯇ꯭ꯔꯤ" ꯍꯥꯏꯗꯨꯅ ꯈꯨꯝꯃꯤ꯫ ꯃꯗꯨꯒꯤ ꯃꯇꯨꯡ ꯃꯉꯥꯜꯗꯣ ꯄꯔꯞ ꯄꯔꯞ ꯏꯃꯨꯡꯗ ꯆꯪꯈ꯭ꯔꯦ꯫ ꯇꯝꯐꯥꯗꯤ ꯍꯣꯔꯦꯟ ꯂꯂꯣꯟꯕꯤꯗ ꯄꯤꯅꯅꯕ ꯍꯥꯏꯗꯨꯅ ꯃꯔꯣꯏ ꯈꯔ ꯍꯦꯛꯎꯕꯗꯣ ꯌꯥꯝꯅ ꯀꯟꯅ ꯄꯨꯟꯕ ꯂꯥꯛꯅꯔꯤ꯫ ꯉꯥꯏꯍꯥꯛ ꯂꯩꯔꯒ ꯃꯉꯥꯜꯁꯨ ꯏꯃꯨꯡꯗꯒꯤ ꯄꯔꯞ ꯄꯔꯞ ꯊꯣꯔꯛꯂꯦ꯫ ꯑꯗꯨꯒ ꯇꯝꯐꯥꯗ ꯑꯣꯟꯁꯤꯟꯗꯨꯅ, "ꯍꯥꯏ, ꯑꯉꯥꯡꯁꯤꯡꯗꯨ ꯅꯨꯃꯤꯠ ꯇꯥꯔꯛꯂꯕ ꯐꯥꯎꯕ ꯍꯜꯂꯛꯇꯦ꯫ ꯉꯍꯥꯟꯉꯩꯁꯨ ꯁꯨꯃꯥꯏꯅ ꯍꯦꯛ ꯍꯦꯛ ꯊꯦꯡꯅ ꯊꯦꯡꯅ ꯍꯟꯖꯤꯜꯂꯛꯄ꯭ꯔꯣ?" ꯇꯝꯐꯥꯅ, "ꯈꯪꯗꯦꯅꯦ, ꯉꯍꯥꯟ ꯃꯈꯩꯗꯤ ꯉꯟꯇꯥ ꯉꯟꯇꯥ ꯍꯟꯖꯤꯜꯂꯛꯄꯅꯤ꯫" ꯑꯗꯨꯝꯅ ꯍꯥꯏꯕꯗꯨꯗ ꯃꯉꯥꯜꯗꯣ ꯑꯁ꯭ꯋꯥꯏ ꯐꯥꯎꯕꯗꯪ ꯌꯦꯡꯂꯨꯒꯦ ꯍꯥꯏꯗꯨꯅ ꯆꯠꯈ꯭ꯔꯦ꯫ ꯃꯉꯥꯜꯗꯣ ꯉꯍꯥꯟ ꯃꯈꯩꯗꯤ ꯊꯕꯛꯇꯣ ꯊꯦꯡꯅ ꯊꯦꯡꯅ ꯍꯜꯂꯛꯄꯅꯤ, ꯑꯗꯨꯒ ꯑꯁꯤꯒꯨꯝꯅ ꯃꯆꯥꯁꯤꯡꯗꯣ ꯀꯗꯥꯏꯗ ꯂꯩꯈ꯭ꯔꯕꯒꯦ ꯍꯥꯏꯕ ꯅꯣꯡꯃꯇ ꯐꯥꯎꯕ ꯌꯦꯡꯂꯛꯈꯤꯗ꯭ꯔꯕꯅꯤ꯫ ꯑꯗꯨꯕꯨ ꯉꯁꯤꯗꯤ ꯊꯕꯛ ꯉꯟꯇꯥ ꯍꯜꯂꯛꯂꯒ ꯃꯆꯥꯁꯤꯡ ꯀꯗꯥꯏ ꯆꯠꯈ꯭ꯔꯕꯒꯦ ꯍꯥꯏꯗꯨꯅ ꯊꯤꯕꯒꯤ ꯃꯑꯣꯡ ꯑꯃ ꯇꯧꯔꯛꯄ ꯑꯁꯤꯗ ꯇꯝꯐꯥꯗꯣ ꯀꯔꯤꯅꯣꯝꯃ ꯏꯇꯧ ꯇꯧꯖꯩ꯫ ꯃꯁꯥꯗ ꯀꯔꯤꯅꯣ ꯉꯍꯥꯟ ꯃꯈꯩꯒ ꯃꯥꯟꯅꯗꯕ ꯏꯍꯨꯜ ꯑꯃ ꯐꯥꯎꯕꯒꯨꯝ ꯇꯧꯏ꯫ ꯅꯨꯃꯤꯠꯇꯤ ꯑꯁꯨꯝ ꯇꯥꯁꯜꯂꯛꯂꯦ꯫ ꯇꯝꯐꯥꯗꯣ ꯂꯂꯣꯟꯕꯤꯒꯤ ꯃꯌꯨꯝꯗ ꯆꯠꯇꯨꯅ ꯃꯍꯥꯛꯅ ꯄꯨꯜꯂꯤꯕ ꯃꯔꯣꯏꯁꯤꯡ ꯑꯗꯣ ꯄꯤꯊꯣꯛꯂꯨꯅꯕꯒꯤꯗꯃꯛꯇ ꯆꯠꯈ꯭ꯔꯤ꯫ ꯇꯥꯟꯖꯥ ꯑꯗꯨꯗ ꯃꯉꯥꯜꯁꯨ ꯄꯔꯞ ꯄꯔꯞ ꯑꯃꯨꯛ ꯍꯜꯂꯛꯇꯨꯅ ꯃꯆꯥꯁꯤꯡꯒ ꯂꯣꯏꯅꯅ ꯌꯨꯝ ꯑꯗꯨꯗ ꯂꯥꯛꯂꯤ꯫ ꯇꯝꯐꯥꯕꯨ ꯍꯟꯖꯤꯟ ꯍꯟꯖꯤꯟ ꯀꯧꯔꯕꯗ ꯂꯩꯔꯝꯗꯕ ꯑꯗꯨꯗ ꯀꯗꯥꯏꯗ ꯑꯃꯨꯛ ꯆꯠꯈ꯭ꯔꯕꯖꯥꯠꯅꯣ ꯍꯥꯏꯗꯨꯅ ꯃꯉꯥꯜꯗꯣ ꯋꯥꯈꯜ ꯉꯥꯏꯍꯥꯛ ꯇꯧꯔꯒ ꯂꯩꯖꯩ꯫ ꯑꯉꯥꯡꯁꯤꯡꯗꯣ ꯃꯈꯣꯡ ꯃꯈꯨꯠ ꯍꯥꯝꯗꯣꯛꯍꯜꯂꯕ ꯃꯇꯨꯡꯗ ꯂꯥꯏꯔꯤꯛ ꯂꯥꯏꯁꯨ ꯄꯥꯅꯕꯒꯤꯗꯃꯛ ꯃꯉꯥꯜꯅ ꯍꯥꯏꯕꯗꯒꯤ ꯑꯉꯥꯡꯁꯤꯡ ꯑꯗꯨꯗꯤ ꯐꯛ ꯊꯥꯗꯨꯅ ꯂꯥꯏꯔꯤꯛ ꯄꯥꯈ꯭ꯔꯦ ꯌꯨꯝꯖꯥꯎ ꯑꯗꯨꯗ꯫ ꯉꯥꯏꯍꯥꯛ ꯂꯩꯔꯒ ꯇꯝꯐꯥꯁꯨ ꯌꯨꯝ ꯑꯗꯨꯗ ꯍꯜꯂꯛꯂꯤ꯫ ꯃꯉꯥꯜꯅ, "ꯍꯩ, ꯅꯪꯕꯨ ꯀꯗꯥꯏ ꯆꯠꯂꯨꯔꯤꯕꯅꯣ ꯍꯥꯏꯕꯅꯤ? ꯑꯉꯥꯡ ꯊꯤꯕ ꯆꯠꯂꯤꯉꯩ ꯃꯃꯥ ꯑꯃꯨꯛ ꯂꯩꯔꯝꯗꯦ꯫ ꯀꯔꯤꯅꯣꯕ ꯇꯧꯔꯤꯕꯁꯤꯕꯣ?" ꯃꯗꯨꯗ ꯇꯝꯐꯥꯅ, "ꯀꯔꯤꯅꯣ? ꯉꯁꯥꯏ ꯑꯩꯅ ꯃꯔꯣꯏ ꯄꯨꯜꯂꯤꯕꯗꯨꯕꯨ ꯎꯍꯧꯗ꯭ꯔꯣ? ꯑꯗꯨꯅ ꯂꯂꯣꯟꯕꯤꯗ ꯄꯤꯔꯨꯔꯤꯕꯅꯤ꯫" "ꯑꯣ, ꯐꯔꯦꯁꯦ, ꯆꯥꯛ ꯑꯗꯨꯝ ꯊꯣꯡꯉꯨꯔꯣ ꯆꯠꯂꯣ꯫" ꯑꯗꯨꯝꯅ ꯍꯥꯏꯔꯛꯄꯗ ꯇꯝꯐꯥꯅ, "ꯀꯔꯤꯅꯣꯃꯤ? ꯉꯁꯤꯁꯦ ꯅꯪꯁꯤ ꯉꯍꯥꯟ ꯃꯈꯩꯒ ꯏꯃꯥꯟ ꯃꯥꯟꯅꯗꯦ꯫ ꯀꯔꯤ ꯇꯧꯔꯒꯦꯕ?" "ꯍꯥꯏ, ꯑꯩꯕꯨ ꯀꯔꯤ ꯇꯧꯔꯒꯦꯅꯦ? ꯍꯥ? ꯊꯕꯛ ꯉꯟꯅ ꯍꯟꯖꯔꯛꯄꯁꯤꯁꯨ ꯃꯣꯏꯒꯤ ꯊꯕꯛꯇꯣ ꯉꯟꯇꯥ ꯂꯣꯏꯕꯒꯤ ꯍꯟꯖꯔꯛꯄꯅꯤ꯫ ꯀꯩꯗꯧꯔꯒꯦ ꯑꯩꯕꯣ?" "ꯑꯗꯨꯒꯤ ꯅꯠꯇꯕ, ꯉꯁꯤꯁꯤ ꯉꯍꯥꯟ ꯃꯈꯩꯗꯤ ꯆꯥꯛꯀꯗꯣ ꯑꯗꯨꯒꯤ ꯋꯥꯐꯝꯗꯒ ꯄꯟꯗꯕꯅꯤ꯫ ꯉꯁꯤꯗꯤ ꯆꯥꯛ ꯉꯟꯇꯥ ꯊꯣꯡꯗꯣꯛꯎꯔꯣ ꯀꯥꯏꯅ ꯍꯥꯏꯔꯛꯄꯁꯤꯗ꯫" "ꯐꯔꯦ, ꯐꯔꯦ꯫ ꯅꯪꯅ ꯑꯗꯨꯃꯥꯏꯅ ꯆꯤꯡꯅꯒꯗꯕ ꯑꯣꯏꯔꯕꯗꯤꯅꯦ, ꯑꯩ ꯀꯔꯤꯃꯠꯇ ꯍꯥꯏꯖꯔꯔꯣꯏꯁꯦ꯫" ꯑꯁꯨꯝꯅ ꯍꯥꯏꯔꯒ ꯃꯉꯥꯜꯗꯣ ꯃꯆꯥꯁꯤꯡꯅ ꯂꯥꯏꯔꯤꯛ ꯄꯥꯔꯤꯕ ꯃꯗꯨꯒꯤ ꯃꯅꯥꯛꯇ ꯄꯔꯞ ꯄꯔꯞ ꯆꯪꯁꯤꯟꯈ꯭ꯔꯦ꯫ ꯇꯝꯐꯥꯁꯨ ꯋꯥ ꯀꯔꯤꯁꯨ ꯍꯥꯏꯔꯝꯗ꯭ꯔꯦ꯫ ꯄꯔꯞ ꯄꯔꯞ ꯆꯥꯛꯁꯪꯗ ꯆꯪꯗꯨꯅ ꯆꯥꯛ ꯏꯟꯁꯥꯡ ꯊꯣꯡꯅꯕ ꯁꯦꯝ ꯁꯥꯈ꯭ꯔꯦ꯫ ꯃꯗꯨꯗ ꯇꯝꯐꯥꯅ, "ꯍꯩꯃꯥ, ꯉꯁꯤꯁꯦ ꯃꯔꯥꯡ ꯃꯔꯥꯡ ꯂꯥꯏꯙꯨꯛ ꯊꯥꯎꯃꯩꯒ ꯑꯃꯠꯇ ꯊꯥꯜꯍꯧꯗ꯭ꯔꯦ ꯇꯧꯔꯤꯁꯤ꯫ ꯍꯣꯏꯗ, ꯍꯣꯔꯦꯟ ꯇꯨꯝꯃꯝꯗꯥꯏꯗ ꯑꯣꯏꯅ ꯊꯥꯟꯕ ꯍꯥꯏꯕꯗꯨꯅꯤ꯫" ꯑꯁꯨꯝꯅ ꯈꯜꯂꯒ ꯇꯝꯐꯥ ꯆꯥꯛ ꯑꯗꯨꯃꯛ ꯊꯣꯡꯈ꯭ꯔꯦ꯫ ꯃꯄꯨꯔꯣꯏꯕ ꯃꯉꯥꯜ ꯆꯥꯛ ꯂꯥꯝꯕꯒꯤ ꯉꯁꯤꯁꯦ ꯒꯤꯔꯤ ꯒꯤꯔꯤ ꯇꯛꯄ ꯑꯣꯏꯔꯝꯂꯅꯤ ꯈꯟꯗꯨꯅ꯫ ꯑꯁꯨꯝꯅ ꯆꯥꯛ ꯏꯁꯤꯡ ꯊꯣꯡꯕ ꯊꯥꯛꯄ ꯂꯣꯏꯔꯛꯂꯕꯗ ꯇꯝꯐꯥꯅ ꯃꯉꯥꯜ ꯑꯃꯗꯤ ꯃꯍꯥꯛꯀꯤ ꯃꯆꯥꯁꯤꯡꯕꯨ ꯆꯥꯛ ꯆꯥꯅꯅꯕ ꯀꯧꯔꯛꯂꯤ꯫ ꯃꯉꯥꯜꯁꯨ ꯄꯔꯞ ꯄꯔꯞ ꯂꯥꯛꯇꯨꯅ ꯆꯥꯛ ꯑꯗꯣ ꯀꯣꯛ ꯀꯣꯛ ꯆꯥꯔꯤ꯫ ꯃꯇꯝ ꯑꯗꯨꯗ ꯇꯝꯐꯥꯅ, "ꯏꯟꯁꯥꯡꯁꯤꯕꯨ ꯏꯍꯥꯎ ꯍꯥꯎꯇ꯭ꯔꯕ꯭ꯔꯣ? ꯍꯌꯦꯡꯗꯤ ꯀꯔꯤꯅꯣ ꯑꯍꯥꯎꯕ ꯑꯃ ꯆꯥꯅꯅꯕ ꯇꯧꯔꯁꯤ꯫ ꯃꯔꯣꯏꯒꯤ ꯄꯩꯁꯥꯗꯨ ꯄꯤꯔꯛꯂꯕꯗꯤ ꯉꯥ ꯃꯆꯥ ꯑꯃ ꯂꯩꯕ꯭ꯔꯥ ꯀꯔꯤꯅꯣ?" "ꯍꯩ, ꯄꯪꯆꯥ ꯆꯥꯊꯣꯛ ꯊꯥꯗꯣꯛꯄ ꯇꯧꯒꯅꯨ꯫ ꯍꯌꯦꯡ ꯆꯥꯕ ꯍꯥꯏꯕꯗꯣ ꯃꯗꯨ ꯀꯣꯟꯅ ꯈꯟꯅꯁꯤ꯫ ꯅꯪꯒꯤ ꯃꯔꯣꯏ ꯌꯣꯟꯕꯗꯨꯅ ꯂꯨꯄꯥ ꯀꯌꯥ ꯁꯤꯠꯇꯧꯔꯤꯕ?" "ꯂꯨꯄꯥ 100ꯃꯨꯛꯇꯤ ꯁꯤꯠꯀꯅꯤꯗ, ꯑꯗꯨꯌꯥꯝ ꯌꯥꯝꯕꯗꯨꯕꯨ꯫" "ꯐꯔꯦ, ꯐꯔꯦ꯫ ꯑꯗꯨꯉꯩ ꯁꯤꯠꯂꯒꯕꯨꯗꯤ ꯀꯩꯁꯨ ꯀꯥꯏꯗꯦ꯫ ꯑꯗꯨꯒ ꯄꯩꯁꯥꯁꯦ ꯂꯤꯛꯅ ꯍꯩꯅ ꯁꯤꯖꯤꯟꯅꯒꯗꯕꯅꯤ꯫ ꯐꯔꯦ, ꯐꯔꯦ, ꯆꯥꯊꯣꯛꯅꯔꯣ, ꯆꯥꯊꯣꯛꯅꯔꯣ, ꯑꯗꯨꯒꯅꯦ ꯉꯟꯇꯥ ꯇꯨꯝꯅꯕ ꯇꯧ꯫ ꯉꯁꯤꯁꯦ ꯔꯦꯗꯤꯑꯣꯗ ꯅꯣꯡ ꯑꯀꯟꯕ, ꯅꯨꯡꯁꯤꯠ ꯑꯀꯟꯕ ꯂꯩꯌꯦꯅ ꯍꯥꯏꯈꯤꯕꯅꯤꯀꯣ꯫" ꯑꯁꯨꯝꯅ ꯍꯥꯏꯔꯝꯂꯒ ꯃꯉꯥꯜ ꯄꯔꯞ ꯄꯔꯞ ꯆꯠꯈ꯭ꯔꯤ꯫ ꯃꯇꯝ ꯑꯗꯨꯗ ꯇꯝꯐꯥꯅ, "ꯀꯔꯤꯅꯣꯅꯦ ꯃꯁꯤꯕꯣ? ꯉꯍꯥꯟ ꯃꯈꯩꯗꯤ ꯑꯁꯤꯒꯨꯝꯕ ꯋꯥꯒꯁꯦ ꯁꯨꯡꯍꯥꯏ ꯍꯥꯏꯗꯕꯅꯤ꯫ ꯑꯩꯅ ꯄꯪꯈꯟꯗ ꯈꯟꯖꯟꯕ ꯑꯣꯏꯔꯕ ꯖꯥꯠꯂꯥ?" ꯇꯝꯐꯥꯗꯨ ꯉꯁꯤꯗꯤ ꯀꯔꯤꯅꯣꯝ ꯏꯇꯧ ꯇꯧꯔꯤ꯫ ꯃꯉꯥꯜꯅ ꯍꯥꯏꯔꯛ ꯍꯥꯏꯔꯛꯄ ꯈꯨꯗꯤꯡꯃꯛꯁꯤ ꯀꯔꯤꯒꯨꯝꯕ ꯑꯥꯔꯊ ꯑꯃꯃꯝ ꯆꯦꯟꯕ ꯑꯃꯗꯤ ꯃꯅꯨꯡꯗ ꯀꯔꯤꯒꯨꯝꯕ ꯋꯥꯐꯝ ꯑꯃꯕꯨ ꯀꯣꯆꯤ ꯀꯣꯠꯇꯨꯅ ꯄꯨꯕꯒꯨꯝꯕ ꯑꯃ ꯃꯥꯒꯤ ꯃꯁꯥꯗ ꯐꯥꯎꯔꯤꯕꯅꯤ꯫ ꯇꯝꯐꯥ ꯆꯥꯛ ꯏꯁꯤꯡ ꯆꯥꯕ ꯊꯛꯄ ꯂꯣꯏꯔꯦ꯫ ꯃꯆꯥꯁꯤꯡꯁꯨ ꯄꯤꯖꯕ ꯂꯣꯏꯔꯗꯨꯅ ꯃꯥꯒꯤ ꯃꯥꯒꯤ ꯐꯃꯨꯡꯗ ꯆꯪꯍꯟꯈ꯭ꯔꯦ꯫ ꯇꯝꯐꯥꯁꯨ ꯀꯣꯜꯂꯤꯛ ꯋꯥꯏꯔꯝ ꯁꯦꯡꯕ ꯄꯨꯡꯂꯣꯏ ꯂꯣꯏꯔꯗꯨꯅ ꯐꯃꯨꯡ ꯆꯪꯉꯛꯇꯨꯅ ꯍꯤꯞꯊꯈ꯭ꯔꯦ꯫ ꯃꯇꯝꯁꯤ ꯅꯨꯃꯤꯗꯥꯡꯒꯤ ꯄꯨꯡ 9ꯃꯨꯛ ꯇꯥꯔꯕꯅꯤ꯫ ꯃꯉꯥꯜꯅ ꯍꯥꯏꯈꯤꯕ ꯑꯗꯣ ꯃꯄꯥ ꯆꯥꯅꯔꯤꯕ꯭ꯔꯥ, ꯇꯁꯦꯡꯅꯃꯛꯀꯤ ꯈꯪꯗꯨꯅ ꯍꯥꯏꯔꯤꯕ꯭ꯔꯥ ꯀꯔꯤꯅꯣ, ꯅꯣꯡ ꯃꯪꯕ ꯍꯧꯔꯛꯂꯤ꯫ ꯅꯨꯡꯁꯤꯠꯁꯨ ꯀꯟꯅ ꯀꯟꯅ ꯁꯤꯠꯄ ꯑꯃꯗꯤ ꯅꯣꯡ ꯈꯣꯡꯕꯒꯤ ꯃꯈꯣꯜ ꯇꯥꯕ ꯍꯧꯔꯛꯂꯤ꯫ ꯃꯇꯝ ꯑꯗꯨꯗ ꯇꯝꯐꯥꯅ, "ꯉꯁꯥꯏ ꯃꯥꯅ ꯅꯣꯡ ꯅꯨꯡꯁꯤꯠ ꯂꯩ ꯍꯥꯏꯈꯤꯕꯅꯤ, ꯆꯨꯝꯂꯤꯕ꯭ꯔꯥ ꯀꯩꯅꯣ ꯑꯃꯕꯨ ꯇꯧꯔꯤꯅꯦ ꯇꯧꯔꯤꯁꯤ?" ꯋꯥꯈꯟꯗ ꯈꯟꯖꯕꯒꯤ ꯋꯥꯅꯤ, ꯃꯆꯤꯟꯗꯗꯤ ꯐꯣꯡꯗꯣꯛꯄ ꯅꯠꯇꯦ꯫ ꯅꯣꯡꯁꯨ ꯈꯔ ꯈꯔ ꯄꯦꯔꯦꯛ ꯄꯦꯔꯦꯛ ꯇꯥꯕ ꯍꯧꯔꯛꯂꯤ꯫ ꯅꯣꯡꯅꯒ ꯈꯔ ꯈꯔ ꯇꯥꯁꯜꯂꯛꯄ, ꯅꯨꯡꯁꯤꯠꯅ ꯀꯟꯅ ꯀꯟꯅꯒ ꯁꯤꯠꯆꯤꯜꯂꯛꯄ ꯑꯗꯨꯗ ꯂꯨꯝꯐꯨ ꯂꯨꯝꯐꯨ ꯁꯥꯔꯗꯨꯅ ꯇꯝꯐꯥ ꯑꯗꯨꯃꯛ ꯇꯨꯝꯊꯈ꯭ꯔꯦ꯫ ꯇꯝꯐꯥꯗ ꯅꯠꯇꯅ ꯃꯍꯥꯛꯀꯤ ꯃꯆꯥꯁꯤꯡꯁꯨ ꯉꯁꯥꯏꯗꯒꯤ ꯆꯦꯟ ꯆꯣꯡꯗꯨꯅ ꯁꯥꯟꯅꯔꯨꯕꯒꯤ ꯋꯥꯔꯗꯨꯅ ꯃꯈꯣꯏꯁꯨ ꯂꯣꯏꯅꯃꯛ ꯇꯨꯝꯅꯔꯤ꯫ ꯃꯇꯝ ꯑꯗꯨ ꯍꯧꯈ꯭ꯔꯦ꯫ ꯑꯍꯤꯡꯒꯤ ꯃꯇꯝ ꯑꯣꯏꯁꯤꯜꯂꯛꯂꯦ꯫ ꯅꯣꯡꯁꯨ ꯌꯥꯝꯅ ꯀꯟꯅ ꯐꯨꯗꯤꯠ ꯐꯨꯕ ꯃꯈꯩ ꯆꯨꯔꯤꯕꯅꯤ꯫ ꯃꯇꯝ ꯑꯗꯨꯗ ꯃꯉꯥꯜꯅ ꯇꯞꯅ ꯍꯧꯒꯠꯂꯛꯂꯒ ꯃꯍꯥꯛꯀꯤ ꯅꯨꯄꯤ ꯑꯉꯥꯡꯁꯤꯡꯅ ꯇꯨꯝꯂꯤꯕꯗꯣ ꯉꯥꯏꯍꯥꯛ ꯌꯦꯡꯂꯤ꯫ ꯃꯥꯅ ꯇꯧꯒꯗꯧꯔꯤꯕ ꯊꯕꯛ ꯑꯁꯤꯅ ꯀꯗꯥꯏ ꯐꯥꯎꯕ ꯆꯨꯝꯂꯤꯕꯅꯣ ꯍꯥꯏꯕꯗꯨꯃꯗꯤ ꯃꯍꯥꯛ ꯃꯁꯥꯃꯛꯁꯨ ꯈꯪꯖꯗ꯭ꯔꯤ꯫ ꯑꯗꯨꯒ ꯀꯔꯤꯒꯨꯝꯕ ꯊꯕꯛ ꯑꯁꯤꯗ ꯁꯣꯏꯔꯕꯗꯤ ꯃꯍꯥꯛꯀꯤ ꯃꯆꯥꯁꯤꯡ ꯑꯁꯤꯅ ꯀꯅꯥꯅ ꯌꯦꯡꯁꯤꯟꯕꯤꯒꯅꯤ? ꯃꯍꯥꯛꯀꯤ ꯅꯨꯄꯤ ꯇꯝꯐꯥ, ꯃꯍꯥꯛꯅ ꯃꯥꯒꯤ ꯃꯆꯥꯁꯤꯡ ꯑꯁꯦ ꯁꯦꯟꯅꯕ ꯉꯝꯒꯗꯧꯔꯤꯕ꯭ꯔꯥ? ꯀꯔꯤꯒꯨꯝꯕ ꯉꯝꯗ꯭ꯔꯒꯅ ꯍꯨꯟꯗꯣꯛꯂꯝꯂꯒ ꯑꯇꯣꯞꯄ ꯅꯨꯄꯥꯗ ꯃꯌꯨꯝ ꯄꯥꯟꯈꯤꯗꯧꯔꯤꯕ꯭ꯔꯥ ꯍꯥꯏꯗꯨꯅ ꯃꯉꯥꯜꯗꯣ ꯋꯥꯈꯜ ꯃꯋꯣꯟ ꯃꯋꯣꯟ ꯈꯜꯂꯤꯕꯅꯤ꯫ ꯋꯥꯈꯜ ꯈꯟꯅ ꯈꯟꯅ ꯐꯃꯨꯡꯗꯒꯤ ꯀꯨꯝꯊꯔꯛꯂꯤ꯫ ꯃꯝꯕꯅꯤꯅ ꯎꯅꯅꯕ ꯍꯥꯏꯗꯨꯅ ꯂꯥꯇꯦꯜ ꯑꯃ ꯄꯥꯏꯈꯤꯁꯤꯔꯥ ꯍꯥꯏꯗꯨꯅ ꯈꯜꯂꯤ꯫ ꯑꯗꯨꯕꯨ ꯃꯥꯅ ꯇꯧꯒꯗꯧꯔꯤꯕ ꯊꯕꯛ ꯑꯁꯤꯗ ꯃꯩ ꯌꯥꯎꯕ ꯌꯥꯗꯦ꯫ ꯃꯔꯝ ꯑꯗꯨꯅ ꯃꯍꯥꯛ ꯃꯩꯗꯤ ꯄꯥꯏꯗ꯭ꯔꯦ꯫ ꯇꯨꯃꯤꯟꯅ ꯑꯁꯨꯝ ꯂꯥꯛꯂꯤ꯫ ꯊꯣꯡ ꯑꯗꯣ ꯍꯦꯛ ꯍꯥꯡꯗꯣꯛꯄꯒ ꯃꯍꯥꯛꯀꯤ ꯃꯁꯥꯗ ꯉꯍꯥꯟ ꯃꯈꯩ ꯐꯥꯎꯗꯕ ꯑꯀꯤꯕ ꯑꯃ ꯐꯥꯎꯕꯒꯨꯝ ꯇꯧꯏ꯫ ꯑꯗꯨꯕꯨ ꯀꯤꯔꯕꯁꯨ ꯀꯤꯅ ꯃꯍꯥꯛ ꯇꯧꯗꯕꯗꯤ ꯌꯥꯗꯦ ꯈꯜꯂꯗꯨꯅ ꯃꯄꯥꯜꯗ ꯄꯔꯞ ꯄꯔꯞ ꯊꯣꯔꯛꯂꯤ꯫ ꯅꯣꯡꯁꯨ ꯑꯗꯨꯃꯛ ꯇꯥꯔꯤꯕꯅꯤ꯫ ꯌꯥꯝꯅ ꯀꯟꯅꯗꯤ ꯇꯥꯗꯦ, ꯊꯤꯂꯤ ꯊꯤꯂꯤ ꯇꯥꯔꯤꯕꯅꯤ꯫ ꯑꯁꯨꯝ ꯂꯥꯛꯄꯅ ꯃꯍꯥꯛꯅ ꯍꯥꯟꯅꯅ ꯑꯁ꯭ꯋꯥꯏ ꯃꯐꯝ ꯑꯁꯤꯗ ꯑꯣꯏꯅ ꯇꯧꯔꯒꯦ ꯈꯟꯈ꯭ꯔꯕ ꯃꯈꯣꯏꯒꯤ ꯌꯨꯝꯒꯤ ꯃꯅꯤꯡ ꯊꯪꯕꯒꯤ ꯅꯥꯀꯜꯗ ꯂꯩꯔꯤꯕ ꯄꯨꯈ꯭ꯔꯤ ꯑꯗꯨꯒꯤ ꯑꯁꯣꯝ ꯑꯋꯥꯡ ꯊꯪꯕ ꯃꯇꯥꯏꯔꯣꯝꯗ ꯆꯒꯨꯡꯅꯅ ꯍꯧꯔꯤꯕ ꯍꯩꯈꯥ ꯄꯥꯝꯕꯤ ꯃꯔꯤ ꯃꯉꯥ ꯍꯧꯔꯤꯕ ꯆꯕꯨꯜ ꯑꯣꯏꯅ ꯂꯩꯔꯤꯕ ꯈꯔ ꯁꯨꯛꯄ ꯖꯒꯥ ꯑꯗꯨꯗ ꯆꯪꯁꯤꯜꯂꯛꯂꯤ꯫ ꯃꯗꯨꯒꯤ ꯃꯇꯨꯡ ꯃꯉꯥꯜꯅ ꯃꯤꯔꯛ ꯅꯥꯔꯛ ꯑꯀꯣꯏꯕꯒ ꯑꯃꯠꯇ ꯌꯦꯡꯗꯦ, ꯉꯦꯛ ꯐꯝꯊꯔꯒ ꯂꯩꯋꯥ ꯈꯔ ꯃꯨꯔꯨꯝ ꯃꯨꯔꯨꯝ ꯁꯣꯟꯕ ꯍꯧꯔꯛꯂꯤ꯫ ꯃꯇꯝ ꯑꯗꯨꯗꯗꯤ ꯀꯔꯤ ꯑꯃꯠꯇ ꯇꯧꯔꯛꯇꯦ꯫ ꯃꯉꯥꯜꯅ ꯃꯇꯣꯝꯇ ꯈꯟꯖꯩ, "ꯀꯔꯤꯅꯣꯅꯦ, ꯑꯩꯒꯤ ꯂꯩꯋꯥ ꯃꯟꯇ꯭ꯔꯁꯤꯕꯨ ꯁꯣꯏꯔꯕꯔꯥ ꯀꯔꯤꯅꯣ ꯂꯥꯛꯇ꯭ꯔꯤꯕꯁꯤꯕꯨ? ꯉꯁꯥꯏ ꯑꯣꯖꯥ ꯃꯥꯏꯕ ꯀꯣꯛꯉꯥꯡꯅꯗꯤ ꯑꯩꯅ ꯂꯣꯜꯂꯤꯕꯗꯨ ꯆꯨꯝꯃꯦꯗꯅ ꯍꯥꯏꯔꯛꯈꯤꯕꯅꯤꯗ꯫ ꯄꯩꯁꯥ ꯂꯧꯊꯣꯛꯄ ꯌꯥꯅꯅꯕ ꯐꯥꯒꯤ ꯇꯧꯔꯤꯕ ꯖꯥꯠꯂꯥ?" ꯋꯥꯈꯜ ꯑꯁꯤ ꯈꯜꯂꯒ ꯑꯃꯨꯛꯀꯁꯨ ꯃꯨꯔꯨꯝ ꯃꯨꯔꯨꯝ ꯈꯔ ꯁꯣꯟꯕ ꯍꯧꯔꯛꯂꯤ꯫ ꯑꯗꯨꯝꯅ ꯃꯨꯔꯨꯝ ꯃꯨꯔꯨꯝ ꯁꯣꯜꯂꯛꯄ ꯑꯗꯨꯗ ꯍꯟꯗꯛꯃꯨꯛꯁꯨ ꯀꯔꯤ ꯑꯃꯠꯇ ꯇꯧꯔꯛꯇꯦ꯫ ꯃꯉꯥꯜꯅ, "ꯃꯥꯒꯤꯁꯤ ꯄꯩꯁꯥ ꯂꯧꯊꯣꯛꯅꯕꯒꯤꯗꯃꯛꯇ ꯑꯩꯉꯣꯟꯗ ꯐꯥꯒꯤ ꯖꯣꯒꯥꯏ ꯄꯪꯍꯥꯏ ꯍꯥꯏꯖꯕ ꯃꯥꯜꯂꯤ꯫ ꯑꯩꯕꯨ ꯇꯣꯛꯂꯁꯤꯔꯅꯦ? ꯐꯔꯦ, ꯏꯄꯥ ꯏꯄꯨꯒꯤ ꯑꯍꯨꯝꯂꯛꯇꯪꯗꯤ ꯁꯨꯍꯜꯂꯝꯂꯒꯦ꯫" ꯑꯁꯨꯝꯅ ꯑꯍꯨꯝꯂꯛ ꯁꯨꯕ ꯑꯣꯏꯅ ꯃꯉꯥꯜꯅ ꯂꯩꯋꯥ ꯇꯤꯟꯋꯥ ꯈꯔ ꯁꯣꯟꯗꯨꯅ ꯍꯟꯗꯛꯃꯨꯛꯇꯤ ꯈꯨꯄꯥꯛꯀꯁꯨ ꯄ꯭ꯔꯣꯛ ꯄ꯭ꯔꯣꯛ ꯈꯨꯔꯨꯔꯦ꯫ ꯑꯗꯨꯝꯅ ꯍꯦꯛ ꯇꯧꯈꯤꯕꯒ ꯏꯈꯪ ꯈꯪꯍꯧꯗꯅ ꯃꯍꯥꯛꯀꯤ ꯑꯀꯣꯏꯕꯗꯣ ꯕꯪ ꯕꯪ ꯁꯥꯒꯠꯂꯛꯂꯤ꯫ ꯑꯗꯨꯒ ꯃꯍꯥꯛꯀꯤ ꯃꯁꯥꯗ ꯅꯨꯡꯁꯤꯠ ꯑꯁꯥꯕ, ꯍꯤꯡꯒꯥꯏ ꯃꯅꯝ ꯅꯝꯕ ꯃꯅꯝ ꯐꯥꯎꯕ ꯍꯧꯔꯛꯂꯤ꯫ ꯑꯗꯨꯝꯅ ꯇꯧꯔꯛꯄꯗꯨꯗ ꯃꯉꯥꯜ ꯃꯁꯥ ꯑꯗꯣ ꯀꯤꯊꯤꯛ ꯀꯤꯔꯨꯝ ꯇꯧꯅꯒ ꯂꯩꯕꯒ ꯍꯦꯟꯅ ꯍꯦꯟꯅ ꯀꯤꯈꯠꯂꯛꯂꯤ꯫ ꯃꯐꯝ ꯑꯁ꯭ꯋꯥꯏꯗ ꯂꯥꯏ ꯇꯤꯟ ꯐꯠꯇꯕ ꯂꯥꯛꯂꯕ ꯃꯥꯜꯂꯦ ꯍꯥꯏꯗꯨꯅ ꯑꯗꯨꯝꯅ ꯍꯦꯛ ꯈꯟꯈꯤꯕꯒ ꯍꯩꯈꯥ ꯂꯩꯔꯤꯕ ꯑꯗꯨꯒꯤ ꯄꯥꯝꯕꯤ ꯑꯗꯨꯒꯤ ꯃꯣꯡꯁꯣꯡ ꯈꯔ ꯁꯨꯛꯄ ꯖꯒꯥ ꯑꯗꯨꯗꯒꯤ ꯃꯨꯁꯤꯟ ꯃꯨꯕ ꯀꯔꯤꯅꯣꯃ ꯃꯥꯅ ꯎꯕ ꯍꯧꯔꯛꯂꯤ꯫ ꯃꯗꯨ ꯎꯕꯗ ꯃꯉꯥꯜꯗꯤ ꯈꯪꯄ꯭ꯔꯦꯛ ꯈꯪꯗꯨꯅ ꯆꯦꯟꯈꯤꯒꯦ ꯇꯧꯏ, ꯐꯨꯛ ꯍꯧꯒꯠꯂꯤ꯫ ꯑꯗꯨꯕꯨ ꯋꯥꯈꯜ ꯉꯥꯏꯍꯥꯛꯇꯪ ꯈꯟꯊꯔꯒ, "ꯑꯩꯅ ꯀꯧꯕ ꯄꯣꯠꯅꯤ, ꯀꯩꯗꯧꯕꯒꯤ ꯑꯩꯅ ꯀꯤꯒꯗꯧꯔꯤꯕꯅꯣ? ꯂꯥꯛꯀꯅꯤ ꯈꯪꯂꯕ ꯄꯣꯠ ꯑꯁꯤ ꯂꯥꯛꯄꯗ ꯀꯔꯤꯒꯤ ꯑꯩꯅ ꯆꯦꯟꯒꯗꯧꯔꯤꯕꯅꯣ? ꯍꯥꯏ, ꯃꯗꯨꯗ ꯂꯩꯔꯤꯕꯗꯨ ꯀꯔꯤꯅꯣ?" ꯑꯗꯨꯝꯅ ꯃꯉꯥꯜꯅ ꯍꯪꯂꯨꯕ ꯑꯗꯨꯗ ꯍꯧꯖꯤꯛ ꯃꯔꯨꯝ ꯑꯃꯗ ꯂꯨꯝꯂꯒ ꯂꯩꯔꯝꯕꯗꯣ ꯐ꯭ꯔꯪ ꯆꯣꯡꯊꯣꯔꯛꯏ꯫ ꯑꯗꯨꯒ ꯃꯉꯥꯜꯒꯤ ꯃꯅꯥꯛꯇ ꯆꯪꯁꯤꯜꯂꯛꯂꯒ, "ꯀꯔꯤꯅꯣ ꯅꯈꯣꯏꯅ ꯇꯧꯔꯤꯕꯁꯤꯕꯣ? ꯍꯥ? ꯀꯔꯤꯅꯣ ꯍꯥꯏꯕꯅꯤꯗ?" "ꯑꯦ, ꯀꯩꯅꯣꯝꯃꯤꯗꯅ ꯁꯤꯗꯤ꯫ ꯍꯩ, ꯅꯪꯁꯤꯕꯨ ꯚꯨꯠꯂꯣ ꯅꯠꯇ꯭ꯔꯒꯅ ꯍꯨꯔꯥꯟꯕꯤꯔꯣ?" "ꯑꯩꯕꯨ ꯚꯨꯠꯂꯣ ꯍꯨꯔꯥꯟꯕꯤꯔꯦ ꯀꯥꯏꯅ? ꯌꯦꯡꯉꯨꯁꯦ ꯑꯗꯨꯗꯤ꯫" ꯑꯁꯨꯝꯅ ꯍꯥꯏꯔꯝꯂꯒ ꯅꯨꯄꯤ ꯑꯗꯣ ꯖꯔ ꯋꯥꯡꯖꯤꯡ ꯋꯥꯡꯈꯠꯂꯛꯂꯤ꯫ ꯃꯗꯨ ꯎꯕꯗ ꯃꯉꯥꯜꯅ, "ꯑꯦ, ꯐꯥꯒꯤ ꯇꯧꯕꯅꯤ, ꯐꯥꯒꯤ ꯇꯧꯕꯅꯤ꯫ ꯑꯁ, ꯀꯩꯅꯣ ꯇꯧꯔꯤꯁꯤꯗꯤ? ꯑꯩꯗꯤ ꯅꯪꯕꯨ ꯀꯧꯈꯤꯗꯦꯅꯦ꯫ ꯁꯧꯔꯥ, ꯅꯪꯗꯤ ꯀꯩꯗꯧꯕꯩ ꯀꯧꯒꯗꯧꯔꯤꯕꯅꯣ? ꯑꯩꯅ ꯀꯧꯈꯤꯕꯗꯤ ꯑꯩꯕꯨ ꯃꯇꯦꯡ ꯄꯥꯡꯕ ꯉꯝꯒꯗꯕ ꯚꯨꯠ ꯑꯃ ꯀꯧꯈꯤꯕꯅꯤ꯫ ꯑꯗꯨꯒ ꯅꯪ ꯑꯣꯏꯅ ꯂꯥꯛꯂꯤꯕꯁꯤꯕꯨ ꯑꯣꯟꯅꯗ꯭ꯔꯣ?" "ꯑꯣꯟꯅꯗ꯭ꯔꯥ ꯀꯥꯏꯅ ꯌꯦꯡꯉꯨꯅꯦ ꯁꯤꯕꯣ꯫ ꯑꯁꯣꯝꯗꯅ ꯃꯔꯣꯜ ꯑꯃ ꯅꯪꯒꯤ ꯃꯥꯏꯕ ꯀꯣꯛꯉꯥꯡ ꯍꯥꯏꯕꯗꯨꯅ ꯄꯥꯈꯣꯟ ꯁꯤꯕꯗ, ꯁꯤꯕꯗ, ꯁꯤꯕꯗ ꯈꯥꯡꯕ ꯉꯝꯗ꯭ꯔꯦ꯫ ꯀꯧꯒꯦ ꯍꯥꯏꯔꯕꯁꯨ ꯑꯇꯩ ꯃꯌꯥꯝ ꯂꯩꯔꯤꯕꯁꯤ ꯀꯧꯕ ꯌꯥꯗ꯭ꯔꯥ ꯍꯥꯏꯕꯅꯤꯗ꯫ ꯍꯧꯖꯤꯛ ꯑꯩꯅ ꯂꯥꯛꯄꯗꯁꯨ ꯅꯈꯣꯏꯒꯤ ꯃꯅꯤꯡ ꯂꯩꯀꯥꯏꯒꯤ ꯕꯣꯔꯣꯏ ꯄꯥꯝꯕꯤ ꯃꯊꯛꯇ ꯇꯣꯡꯉꯒ ꯂꯩꯍꯧꯔꯤ ꯃꯌꯥꯝꯗꯨꯗꯒꯤ ꯑꯃ ꯀꯧꯕ ꯌꯥꯗ꯭ꯔꯥ ꯍꯥꯏꯕꯅꯤꯗ꯫ ꯑꯃ ꯀꯧꯔꯦ, ꯑꯃ ꯀꯧꯔꯦ ꯑꯩ, ꯑꯃ ꯀꯧꯔꯦ ꯑꯩ꯫ ꯑꯩꯗ ꯄꯦꯜꯂꯕꯅꯤꯗ ꯑꯩ, ꯂꯥꯏꯒ ꯑꯣꯏꯖꯅꯤꯡꯗ꯭ꯔꯦꯗ ꯑꯩ꯫ ꯑꯦ, ꯃꯣꯏ ꯂꯥꯏꯁꯤꯡꯁꯤꯁꯨ ꯄꯦꯟꯗꯕꯒ ꯂꯩꯕ ꯐꯣꯡꯗꯣꯛꯄ ꯖꯥꯠꯅꯤꯗꯅ꯫ ꯑꯩꯅ ꯍꯥꯏꯔꯤꯁꯦ ꯑꯃꯨꯛꯀ ꯇꯥꯕꯤꯌꯨꯁꯦ꯫ ꯑꯩꯒꯤ ꯃꯇꯦꯡ ꯄꯥꯡꯅꯕꯒꯤꯗꯃꯛꯇ ꯑꯃ ꯍꯦꯛꯇ ꯂꯥꯛꯂꯕꯁꯨ ꯌꯥꯏ꯫ ꯑꯗꯣ ꯅꯪ ꯑꯣꯏꯅ ꯂꯥꯛꯂꯦ꯫ ꯁꯤꯕꯨ ꯑꯩ ꯀꯩꯗꯧ ꯍꯥꯏꯔꯤꯕꯅꯣ? ꯅꯪꯅ ꯂꯩꯋꯥ ꯁꯣꯟꯕꯗ ꯑꯩꯒꯤ ꯏꯃꯤꯡ ꯄꯟꯕꯗꯤ ꯅꯠꯇ꯭ꯔꯣ ꯑꯩ ꯂꯥꯛꯂꯤꯕꯁꯦ? ꯑꯣ, ꯑꯣꯖꯥ ꯃꯥꯏꯕ ꯀꯣꯛꯉꯥꯡꯅ ꯑꯩꯉꯣꯟꯗ ꯂꯩꯋꯥ ꯄꯤꯔꯛꯄꯗ ꯃꯥꯒꯤ ꯃꯃꯤꯡ ꯌꯥꯎꯕꯖꯥꯠꯅꯤ꯫ ꯑꯩꯗꯤ ꯈꯪꯍꯧꯗ꯭ꯔꯕ꯫ ꯃꯥꯅ ꯁꯥꯟꯅꯔꯤꯕ ꯂꯥꯏꯗꯨ ꯑꯩꯉꯣꯟꯗꯁꯨ ꯁꯥꯟꯅꯅꯕ ꯑꯩꯉꯣꯟꯗ ꯁꯤꯟꯅꯔꯛꯄ ꯑꯣꯏꯔ ꯃꯥꯜꯂꯦ ꯃꯥꯏꯁꯤ꯫ ꯍꯩꯃꯥ, ꯃꯁꯤꯒꯤ ꯅꯨꯄꯥꯁꯤꯗꯤ ꯃꯇꯣꯝꯇꯒ ꯃꯨꯔꯨꯝ ꯃꯨꯔꯨꯝ ꯁꯣꯜꯂꯤꯅꯦ꯫ ꯍꯩ, ꯅꯪꯒꯤꯗꯨꯕꯨ ꯀꯔꯤ ꯍꯥꯏꯔꯤꯕꯅꯣ? ꯑꯩ ꯀꯔꯤꯃꯇ ꯇꯥꯗꯦ꯫ ꯀꯩꯅꯣꯅꯤ, ꯀꯣꯛꯉꯥꯡꯅ ꯄꯤꯔꯛꯄ ꯂꯩꯋꯥꯅꯤ꯫ ꯑꯗꯨꯅ ꯅꯪꯕꯨ ꯀꯧꯊꯣꯛꯄꯗ ꯅꯪꯒꯤ ꯅꯃꯤꯡ ꯌꯥꯎꯈ꯭ꯔꯕ ꯃꯥꯜꯂꯤ꯫ ꯅꯪꯕꯨ ꯀꯧꯊꯣꯛꯄꯗ ꯅꯪꯒꯤ ꯅꯃꯤꯡ ꯌꯥꯎꯈ꯭ꯔ ꯃꯥꯜꯂꯦꯅꯦ꯫ ꯑꯩꯕꯨ ꯀꯧꯊꯣꯛꯄꯗ ꯑꯩꯒꯤ ꯏꯃꯤꯡ ꯌꯥꯎꯗ꯭ꯔꯕꯗꯤ ꯅꯄꯥꯒꯤ ꯃꯃꯤꯡ ꯌꯥꯎꯒꯗꯧꯔꯤꯕ꯭ꯔꯣ? ꯑꯦ, ꯀꯩꯅꯣꯅꯦ ꯁꯤꯒꯤ ꯕꯨꯠꯁꯤꯕꯣ? ꯍꯥꯏ, ꯅꯪ ꯕꯨꯠ ꯃꯥꯟꯁꯤꯜꯂꯛꯇ꯭ꯔꯦ꯫ ꯀꯗꯥꯏꯗꯒꯤ ꯂꯤꯂꯥ ꯇꯝꯃꯨꯕ ꯗ꯭ꯔꯃꯥ ꯇꯝꯃꯤ ꯅꯨꯄꯤꯅꯣ ꯅꯪꯕꯣ? ꯆꯠꯂꯣ, ꯅꯣꯏꯒꯤ ꯔꯤꯜꯁ ꯅꯝꯒꯦꯗꯤꯅꯦ, ꯑꯥꯗ ꯐꯦꯁꯕꯨꯛꯇ, ꯏꯟꯁꯇꯥꯒ꯭ꯔꯥꯝꯗ ꯅꯝꯕꯗꯨ ꯆꯠꯂꯣ꯫ ꯑꯗꯨꯝꯅ ꯍꯥꯏꯔꯨꯕ ꯑꯗꯨꯗ ꯅꯨꯄꯤ ꯑꯗꯣ ꯈꯪꯁꯥꯎ ꯁꯥꯎꯔꯛꯇꯨꯅ ꯃꯉꯥꯜꯕꯨ, "ꯅꯪ ꯑꯩꯉꯣꯟꯗ ꯑꯗꯨꯃꯥꯏꯅ ꯍꯥꯏ ꯌꯥꯕ꯭ꯔꯥ?" ꯍꯥꯏꯗꯨꯅ ꯇꯥꯞ ꯄꯥꯏꯗꯨꯅ ꯄꯨꯈ꯭ꯔꯤꯗ ꯂꯪꯊꯔꯛꯂꯤ꯫ ꯄꯨꯈ꯭ꯔꯤ ꯑꯗꯨꯗ ꯆꯕꯣꯡ ꯂꯥꯎꯅ ꯇꯥꯁꯜꯂꯕꯗ ꯃꯉꯥꯜ ꯈꯪꯄ꯭ꯔꯦꯛ ꯈꯪꯗꯨꯅ ꯆꯕꯣꯡ ꯆꯕꯣꯡ ꯏꯔꯣꯏꯗꯨꯅ ꯀꯥꯈꯠꯂꯛꯂꯤ꯫ ꯃꯉꯥꯜꯅ, "ꯀꯗꯥꯏ ꯆꯠꯈ꯭ꯔꯦ? ꯀꯗꯥꯏ ꯆꯠꯈ꯭ꯔꯦ ꯃꯗꯨꯒꯤ ꯅꯨꯄꯤꯗꯣ? ꯃꯄꯥꯡꯒꯜꯅ ꯃꯔꯣꯜ ꯑꯃ ꯀꯜꯂꯤꯕ, ꯕꯨꯠꯂ ꯕꯨꯠ ꯅꯠꯇ, ꯃꯤꯔ ꯃꯤ ꯅꯠꯇ, ꯃꯔꯩꯒꯁꯨ ꯇꯧꯔꯤꯅꯦ, ꯏꯁꯧꯒꯁꯨ ꯂꯥꯡꯉꯤꯅꯦ, ꯀꯗꯥꯏ ꯆꯠꯈ꯭ꯔꯒꯦ ꯇꯧꯔꯤꯗꯨꯕꯣ?" ꯑꯁꯨꯝꯅ ꯎꯔꯨ ꯎꯔꯨ ꯂꯩꯔꯛꯄꯗ ꯅꯨꯄꯤ ꯑꯗꯨꯅ ꯍꯩꯈꯥ ꯄꯥꯝꯕꯤ ꯑꯃꯒꯤ ꯃꯁꯥꯗ ꯇꯣꯡꯂꯒ, "ꯍꯩ, ꯑꯩ ꯁꯤꯗ ꯂꯩꯔꯦ꯫ ꯀꯩꯅꯣ ꯅꯪꯅ ꯍꯥꯏꯗꯣꯏꯗꯣ? ꯑꯩ ꯕꯕꯥ ꯍꯥꯏꯔꯛꯑꯣ꯫ ꯑꯁꯣꯝꯗꯅ ꯃꯔꯣꯜ ꯑꯃ ꯅꯪꯒꯤ ꯑꯃꯥꯏꯕ ꯀꯣꯛꯉꯥꯡ ꯍꯥꯏꯕꯗꯨꯅ ꯄꯥꯈꯣꯟ ꯁꯤꯔꯛꯂꯤꯕꯅꯤ ꯑꯩꯁꯤ꯫" ꯑꯦ, ꯍꯩꯈꯥꯒꯤ ꯃꯁꯥ ꯇꯦꯛꯀꯟꯈ꯭ꯔꯕꯁꯤꯗ ꯐꯝꯕꯗꯗꯤ ꯀꯔꯤꯝ ꯇꯦꯛꯇꯦꯅꯦ꯫ ꯃꯁꯤꯒꯤ ꯅꯨꯄꯤꯁꯤ ꯋꯦꯠꯀ ꯑꯃꯠꯇ ꯌꯥꯎꯗꯕ ꯖꯥꯠꯅꯤꯗ꯫ ꯍꯩ, ꯃꯨꯔꯨꯝ ꯃꯨꯔꯨꯝ ꯁꯣꯜꯂꯒ ꯂꯩꯌꯨ ꯍꯥꯏꯕ ꯅꯠꯇꯦ꯫ ꯀꯩꯗꯧꯅꯕ ꯅꯪꯅ ꯑꯩ ꯀꯧꯔꯤꯁꯤ? ꯁꯨꯝꯗꯧꯕꯅꯤ꯫ ꯑꯩꯁꯤ ꯏꯅꯥꯛ ꯀꯩꯔꯥꯛ ꯈꯨꯟꯕ ꯃꯤꯁꯛ ꯑꯃ ꯑꯣꯏꯖꯅꯤꯡꯏ꯫ ꯑꯗꯨꯗꯨꯒꯤ ꯏꯅꯥꯛ ꯀꯩꯔꯥꯛ ꯈꯨꯟꯅꯅꯕꯅ ꯀꯔꯤꯅꯣꯃ ꯇꯥꯟꯅꯖꯒꯦ ꯍꯥꯏꯗꯅ꯫ ꯂꯥꯏ ꯁꯥꯟꯅꯔꯒ, ꯕꯨꯠ ꯁꯥꯟꯅꯔꯒ ꯏꯅꯥꯛ ꯈꯨꯜꯂꯦ ꯍꯥꯏꯕꯗꯤ ꯅꯄꯥꯅ ꯍꯥꯏꯔꯝꯕ꯭ꯔꯣ? ꯅꯃꯥꯅ ꯍꯥꯏꯔꯝꯕ꯭ꯔꯕ? ꯑꯦ, ꯍꯩ, ꯋꯥ ꯉꯥꯡꯕꯗꯅꯦ, ꯂꯩꯇꯣꯟꯗꯣ ꯈꯔ ꯐꯥꯔꯒ ꯉꯥꯡꯉꯨ꯫ ꯅꯪꯅ ꯑꯩꯒꯤ ꯏꯃꯥ ꯏꯄꯥ ꯄꯟꯕ ꯅꯠꯇꯤꯛꯂꯣ? ꯅꯃꯥ ꯅꯄꯥ ꯄꯟꯗ꯭ꯔꯕꯗꯤ ꯅꯪꯒꯤ ꯅꯨꯄꯤ ꯄꯜꯂꯨ ꯍꯥꯏꯔꯤꯕ꯭ꯔꯣ? ꯐꯩ, ꯐꯩ, ꯐꯩ꯫ ꯅꯨꯡꯉꯥꯏꯅꯦꯕ ꯅꯪ ꯅꯨꯄꯤꯗꯣ ꯉꯁꯤ꯫ ꯑꯁꯨꯝꯅ ꯆꯠꯈꯤꯒꯦ ꯇꯧꯕꯗ ꯃꯉꯥꯜꯅ "ꯉꯥꯏꯈꯣ, ꯉꯥꯏꯈꯣ" ꯍꯥꯏꯗꯨꯅ ꯃꯈꯨꯠ ꯄꯥꯏꯗꯨꯅ ꯌꯥꯅꯅꯕ ꯍꯣꯠꯅꯩ꯫ ꯑꯗꯨꯕꯨ ꯀꯔꯤꯁꯨ ꯀꯥꯟꯅꯗ꯭ꯔꯤ꯫ ꯃꯇꯝ ꯑꯗꯨꯗ ꯃꯉꯥꯜꯅ, "ꯀꯔꯤ ꯅꯨꯡꯒꯤ ꯀꯧꯖꯔꯨꯕꯅꯣ ꯇꯧꯔꯤꯕꯁꯤꯕꯨ? ꯑꯩꯒꯤ ꯅꯨꯄꯤ ꯑꯉꯥꯡꯗ ꯑꯣꯏꯅ ꯁꯣꯛꯀꯗꯧꯔꯤꯕ ꯖꯥꯠꯂꯥ?" ꯍꯥꯏꯗꯨꯅ ꯃꯀꯣꯛꯀꯗꯣ ꯒꯣꯔꯣ ꯒꯣꯔꯣ ꯈꯣꯠꯇꯨꯅ ꯈꯥꯡꯉꯤ꯫ ꯃꯇꯝ ꯑꯗꯨꯗ ꯃꯉꯥꯜꯅ, "ꯅꯪꯒꯤ ꯊꯕꯛ ꯄꯤꯔꯒꯦ ꯂꯥꯛꯑꯣ ꯃꯤ, ꯁꯦ ꯂꯥꯛꯑꯣ꯫ ꯁꯤꯗꯒꯤꯅꯦ ꯈꯔ ꯆꯠꯂꯒꯅꯦ, ꯂꯨꯈꯣꯏ ꯀꯧꯕ ꯏꯅꯥꯛ ꯌꯥꯝꯅ ꯈꯨꯟꯕ ꯂꯪꯒꯤ ꯂꯪꯊꯥ ꯇꯧꯕ ꯑꯃ ꯂꯩꯕꯅꯤ꯫ ꯃꯥꯒꯤ ꯂꯪꯒꯤ ꯃꯔꯛꯇꯅꯦ ꯂꯝꯕꯥꯐꯣꯔ ꯈꯔ ꯈꯔ ꯌꯦꯞꯄꯒꯅꯦ ꯃꯤꯉꯣꯟꯗ ꯊꯥꯗꯣꯛ ꯊꯥꯖꯤꯟ ꯇꯧꯕꯅꯤ꯫ ꯑꯗꯨꯒꯤ ꯐꯪꯕ ꯄꯩꯁꯥꯁꯤꯡꯗꯨꯅꯅꯦ ꯅꯨꯡꯉꯥꯏꯅ ꯃꯍꯥꯛ ꯍꯧꯖꯤꯛ ꯕꯤꯜꯗꯤꯡ ꯃꯊꯣꯟ ꯃꯊꯣꯟ ꯁꯥꯔꯒ ꯂꯩꯔꯤꯕꯅꯤ꯫ ꯃꯥꯒꯤ ꯃꯌꯨꯝꯗ ꯆꯠꯂꯨ, ꯑꯗꯨꯒꯅꯦ ꯃꯥꯒꯤ ꯃꯐꯝꯗꯒꯤ ꯂꯨꯄꯥ ꯂꯥꯈ 5-10ꯗ ꯍꯨꯔꯥꯜꯂꯛꯎ꯫ ꯑꯗꯨꯗꯨꯒꯅꯦ ꯑꯩꯉꯣꯟꯗ ꯑꯃꯨꯛ ꯄꯤꯔꯨ ꯂꯥꯎ꯫ ꯋꯥꯐꯝ ꯑꯁꯤꯗ ꯌꯥꯅꯔꯕꯗꯤ ꯑꯩꯅ ꯅꯪꯒꯤ ꯆꯥꯛꯊꯥꯛ ꯇꯝꯂꯦ, ꯅꯠꯇ꯭ꯔꯕꯗꯤ ꯅꯪꯒꯤ ꯆꯥꯛꯊꯥꯛ ꯄꯤꯕ ꯀꯥꯏꯌꯦ꯫ ꯑꯩꯗꯤꯅꯦ ꯑꯩꯒꯤ ꯑꯣꯖꯥ ꯑꯃꯥꯏꯕ ꯀꯣꯉꯥꯡꯗ ꯍꯥꯏꯗꯣꯛꯂꯒꯅꯦ ꯅꯪꯕꯨ ꯅꯅꯝ ꯇꯞꯄ ꯃꯈꯩ ꯐꯨꯍꯟꯒꯗꯧꯔꯤꯕ ꯖꯥꯠꯅꯤ꯫" ꯋꯥꯐꯝ ꯑꯗꯨ ꯇꯥꯕꯗ ꯍꯧꯖꯤꯛ ꯃꯉꯥꯜꯒꯤ ꯃꯃꯥꯡꯗ ꯂꯥꯛꯂꯤꯕ ꯅꯨꯄꯤ ꯑꯗꯨꯅ, "ꯀꯔꯤꯅꯣꯅꯦ ꯍꯥꯏꯔꯤꯁꯤꯕꯣ? ꯂꯥꯏꯗꯕꯨ ꯍꯨꯔꯥꯟꯕ ꯆꯠꯂꯨꯗꯣꯏꯅꯣ ꯏꯟꯁꯤꯜꯂꯤꯁꯤꯕꯣ? ꯐꯔꯦ, ꯐꯔꯦ, ꯅꯪꯒꯤ ꯄꯩꯁꯥꯗꯨꯕꯨꯗꯤꯅꯦ ꯑꯩ ꯍꯨꯔꯥꯟꯕꯤꯔꯨꯒꯦ꯫ ꯂꯩꯔꯝꯗꯕ ꯊꯣꯛꯂꯕ ꯅꯪꯁꯨ ꯀꯌꯥ ꯅꯨꯡꯉꯥꯏꯔꯣꯏ꯫ ꯍꯣꯏ, ꯂꯩꯔꯝꯗ꯭ꯔꯒꯅ ꯀꯅꯥ ꯀꯅꯥꯗꯒꯤꯅꯣ ꯈꯔ ꯍꯨꯔꯥꯜꯂꯛꯎ꯫ 1000-2000ꯇ ꯑꯣꯏꯔꯁꯨ ꯍꯨꯔꯥꯜꯂꯛꯎ꯫ ꯑꯩ ꯍꯌꯦꯡ ꯂꯨꯍꯣꯡꯕ ꯑꯃ ꯆꯠꯀꯗꯕ ꯂꯩ꯫ ꯄꯣꯠꯌꯦꯡꯒ ꯑꯃꯠꯇ ꯂꯩꯇ꯭ꯔꯤꯕꯅꯤ꯫" ꯑꯗꯨꯝꯅ ꯍꯥꯏꯔꯛꯄꯗ ꯍꯧꯖꯤꯛꯇꯤ ꯃꯉꯥꯜꯒꯤ ꯃꯃꯥꯡꯗ ꯂꯦꯞꯂꯝꯂꯤꯕ ꯑꯗꯣ ꯃꯉꯥꯜꯗ ꯃꯤꯠ ꯑꯔꯥꯎꯕꯗꯣ ꯁꯪꯇ꯭ꯔꯤꯛ ꯌꯦꯡꯂꯝꯂꯒ ꯁ꯭ꯋꯥꯏ ꯃꯥꯡꯈ꯭ꯔꯦ꯫ ꯃꯇꯝ ꯑꯗꯨꯗ ꯃꯉꯥꯜ, "ꯀꯩꯅꯣ ꯇꯧꯔꯤꯕꯗꯨꯕꯣ? ꯊꯤꯅ ꯊꯤꯔꯤꯕ, ꯃꯨꯅ ꯃꯨꯔꯤꯕ, ꯍꯅꯨꯕꯤꯔ ꯍꯅꯨꯕꯤ ꯅꯠꯇ, ꯂꯩꯁꯥꯕꯤꯔ ꯂꯩꯁꯥꯕꯤ ꯅꯠꯇ꯫ ꯃꯁꯛ ꯃꯇꯧ ꯈꯔ ꯐꯖꯔꯕꯗꯤ ꯃꯥꯅꯒ ꯀꯦꯔꯤꯕꯗꯨ ꯈꯔ ꯌꯦꯡꯕꯤꯕ ꯌꯥꯏ꯫ ꯑꯗꯨꯗꯤ ꯅꯠꯇꯦ, ꯏꯄꯛ ꯍꯦꯛ ꯄꯛꯇ꯭ꯔꯗꯅ꯫" ꯋꯥꯈꯜ ꯈꯜꯂꯒ ꯂꯩꯔꯤꯉꯩ ꯑꯁꯣꯝꯗꯅ ꯀꯝꯗꯧꯔꯤ? ꯂꯨꯈꯣꯏꯒꯤ ꯃꯌꯨꯝꯗꯅꯤ꯫ ꯃꯉꯥꯜꯅ ꯊꯥꯔꯛꯈꯤꯕ ꯚꯨꯠ ꯅꯨꯄꯤ ꯑꯗꯨꯅ ꯂꯨꯈꯣꯏꯒꯤ ꯃꯌꯨꯝꯒꯤ ꯊꯣꯡꯒꯥꯜꯗ ꯂꯦꯞꯇꯨꯅ ꯀꯔꯤ ꯀꯔꯤ ꯂꯩꯕꯅꯣ ꯍꯥꯏꯗꯨꯅ ꯌꯦꯡꯂꯤꯉꯩ, ꯌꯨꯝ ꯑꯗꯨꯒꯤ ꯑꯀꯣꯏꯕꯗ ꯈꯣꯌꯨꯝ ꯂꯩꯌꯥꯝꯁꯤꯡ ꯀꯣꯏꯆꯠ ꯆꯠꯇꯨꯅ ꯌꯨꯝ ꯑꯗꯨꯕꯨ ꯉꯥꯛ ꯁꯦꯜꯂꯤꯕꯗꯨ ꯎꯔꯤ꯫ ꯃꯗꯨ ꯎꯕꯗ ꯅꯨꯄꯤ ꯑꯗꯨꯅ, "ꯑꯁ, ꯃꯁꯤ ꯃꯌꯥꯝꯁꯦ ꯍꯥꯏꯅꯗꯧꯁꯤꯅ ꯍꯦꯟꯅ ꯇꯟꯖꯈ꯭ꯔꯦ ꯇꯧꯔꯤꯁꯦ꯫ ꯃꯣꯏ ꯑꯃꯥꯏꯕꯁꯤꯡꯁꯤꯅꯅꯦ ꯑꯩꯗ ꯀꯧꯅꯦꯕ, ꯑꯩꯗ ꯀꯧꯅꯦꯕ꯫ ꯈꯣꯏꯗꯧꯒꯁꯦ ꯁꯥꯎꯒꯠꯂꯛꯏꯗ꯫" ꯃꯇꯣꯝꯇ ꯃꯨꯔꯨꯝ ꯃꯨꯔꯨꯝ ꯁꯣꯟꯖꯩ꯫ ꯃꯉꯥꯜꯅ ꯊꯥꯔꯛꯂꯤꯕ ꯚꯨꯠ ꯅꯨꯄꯤ ꯑꯗꯣ ꯑꯁꯨꯝ ꯆꯪꯁꯤꯜꯂꯛꯄꯅ ꯍꯧꯖꯤꯛꯇꯤ ꯂꯨꯈꯣꯏꯒꯤ ꯌꯨꯝꯒꯤ ꯁꯨꯃꯥꯡ ꯌꯧꯁꯤꯜꯂꯛꯂꯤ꯫ ꯃꯇꯝ ꯑꯗꯨꯗ ꯂꯩꯔꯝꯂꯤꯕ ꯂꯥꯏꯁꯤꯡ ꯑꯗꯨꯅ ꯂꯥꯛꯂꯤꯕ ꯚꯨꯠ ꯅꯨꯄꯤ ꯑꯗꯨꯗ ꯌꯦꯡꯅꯔꯛꯏ꯫ ꯚꯨꯠ ꯅꯨꯄꯤ ꯑꯗꯨꯅ ꯑꯃꯥꯏꯕꯒꯤ ꯌꯥꯊꯪ ꯏꯟꯗꯨꯅ ꯂꯥꯛꯄꯅꯤ꯫ ꯑꯗꯨꯅ ꯑꯩꯕꯨ ꯂꯝꯕꯤ ꯄꯤꯌꯨ, ꯃꯈꯣꯏꯒꯤ ꯏꯃꯨꯡꯗ ꯀꯔꯤ ꯀꯔꯤ ꯂꯩꯕꯅꯣ ꯍꯥꯏꯕꯗꯣ ꯈꯪꯗꯣꯛꯂꯒ ꯄꯩꯁꯥ ꯅꯨꯡꯁꯥ ꯈꯔ ꯍꯨꯔꯥꯜꯂꯨꯒꯦ ꯍꯥꯏꯗꯨꯅ ꯂꯥꯛꯂꯤꯕꯅꯤ ꯍꯥꯏꯗꯨꯅ ꯈꯪꯍꯜꯂꯤ꯫ ꯋꯥꯐꯝ ꯑꯗꯨ ꯇꯥꯕꯗ ꯂꯥꯏꯅꯤꯡꯊꯧ ꯏꯄꯥꯁꯨ ꯊꯣꯔꯛꯂꯤ꯫ ꯑꯗꯨꯒ, "ꯀꯔꯤ ꯍꯥꯏꯕꯅꯦ ꯍꯥꯏꯕ? ꯀꯔꯤ ꯂꯧꯕ ꯂꯥꯛꯄꯅꯦ ꯍꯥꯏꯕ?" ꯑꯗꯨꯝꯅ ꯍꯥꯏꯔꯛꯄꯗ ꯈꯨꯔꯨꯝꯗꯨꯅ, "ꯑꯃꯥꯏꯕꯒꯤ ꯌꯥꯊꯪ ꯃꯇꯨꯡ ꯏꯟꯅ ꯃꯐꯝ ꯑꯁꯤꯗꯒꯤ ꯄꯩꯁꯥ ꯈꯔ ꯍꯨꯔꯥꯜꯂꯨꯆꯣ ꯂꯥꯛꯆꯕꯅꯤ" ꯍꯥꯏꯔꯛꯄꯗ ꯂꯥꯏꯅꯤꯡꯊꯧꯅ, "ꯑꯃꯥꯏꯕꯒꯤ ꯌꯥꯊꯪ ꯑꯣꯏꯔꯦ꯫ ꯐꯔꯦ ꯐꯔꯦ, ꯅꯪꯅꯅꯦ ꯏꯃꯨꯡ ꯑꯁꯤꯗꯒꯤ ꯊꯤꯅꯤꯡꯕ ꯄꯣꯠ ꯊꯤꯔꯕꯁꯨ ꯀꯔꯤ ꯑꯃꯠꯇꯗꯤ ꯐꯪꯕ ꯀꯧꯕ ꯂꯩꯔꯣꯏ꯫ ꯃꯗꯨꯗꯤ ꯂꯟꯒꯤ ꯏꯕꯦꯝꯃ ꯏꯃꯥ ꯏꯃꯣꯏꯅꯨꯅ ꯉꯁꯥꯏꯅ ꯂꯣꯠꯁꯤꯟꯈ꯭ꯔꯦ꯫ ꯃꯉꯣꯟꯗ ꯍꯥꯏꯖꯔꯕꯗꯤ ꯐꯪꯕꯁꯨ ꯌꯥꯏ, ꯑꯗꯨꯕꯨ ꯅꯪꯅ ꯍꯦꯟꯅ ꯈꯪꯂꯤꯕꯗꯨ ꯉꯥꯏ꯫ ꯏꯃꯣꯏꯅꯨ ꯏꯃꯥꯗꯤ ꯁꯥꯎꯒꯟꯈ꯭ꯔꯕ, ꯃꯍꯥꯛꯀꯤ ꯑꯁꯥꯎ ꯃꯤꯠꯌꯦꯡꯗ ꯅꯍꯥꯛꯀꯥꯁꯦ ꯃꯊꯣꯡ ꯃꯔꯝ ꯈꯪꯗꯕꯤꯗ ꯀꯣꯏꯄꯥꯏ ꯄꯥꯏꯔꯒ ꯂꯩꯕ ꯁꯣꯏꯗ꯭ꯔꯦ꯫ ꯃꯔꯝ ꯑꯗꯨꯅ ꯅꯪ ꯁ꯭ꯋꯥꯏꯗ ꯀꯨꯏꯅ ꯂꯩꯔꯅꯨ꯫ ꯑꯗꯨ ꯍꯥꯏꯅꯔꯒ ꯌꯦꯡꯒꯦ ꯍꯥꯏꯔꯒꯕꯨꯗꯤ ꯍꯥꯏꯅꯧ꯫ ꯈꯣꯟꯗꯤ ꯄꯪꯀꯟ ꯀꯜꯂꯨꯅꯨ, ꯅꯁꯝ ꯑꯅꯤ ꯑꯍꯨꯝ ꯍꯧꯔꯤꯕꯗꯨ ꯄꯨꯡꯀꯣꯛ ꯀꯣꯏꯅ ꯐꯣꯏꯗꯠꯈ꯭ꯔꯕꯗꯤ ꯈꯔ ꯌꯦꯡꯕ ꯌꯥꯔꯤꯗꯨ ꯌꯥꯔꯔꯣꯏ꯫ ꯑꯩ ꯆꯪꯉꯦꯀꯣ꯫" ꯑꯁꯨꯝꯅ ꯂꯥꯏꯅꯤꯡꯊꯧ ꯆꯪꯈ꯭ꯔꯕꯗ ꯚꯨꯠ ꯅꯨꯄꯤ ꯑꯗꯨꯅ ꯄꯔꯞ ꯄꯔꯞ ꯆꯪꯁꯤꯜꯂꯛꯇꯨꯅ ꯏꯃꯣꯏꯅꯨ ꯏꯃꯥꯒꯤ ꯃꯅꯥꯛꯇ ꯆꯪꯁꯤꯜꯂꯛꯂꯤ꯫ ꯑꯗꯨꯒ ꯌꯨꯝ ꯑꯁꯤꯗꯒꯤ ꯂꯟ ꯈꯔ ꯄꯨꯈꯤꯅꯕꯒꯤ ꯑꯌꯥꯕ ꯂꯧꯔꯛꯂꯤ꯫ ꯃꯇꯝ ꯑꯗꯨꯗ ꯏꯃꯥ ꯏꯃꯣꯏꯅꯨꯅ, "ꯍꯩ, ꯌꯥꯝ ꯌꯦꯡꯗꯦꯀꯣ, ꯃꯥꯏꯕꯅ ꯍꯥꯏꯔꯗꯅꯕꯨ ꯍꯦꯛꯇꯃꯛ ꯂꯥꯛꯂꯤꯕꯗꯨꯕꯨ ꯀꯔꯤꯅꯣ ꯍꯥꯏꯕꯅꯤꯗ? ꯍꯥ? ꯃꯥꯏꯕꯁꯤꯡꯗꯨꯅ ꯑꯐꯕ ꯍꯥꯏꯔꯛꯄꯗ ꯅꯪꯅ ꯃꯇꯨꯡ ꯏꯟꯕ ꯑꯣꯏꯗꯤ ꯌꯥꯝꯅ ꯐꯩ꯫ ꯃꯤꯉꯣꯟꯗꯒꯤ ꯄꯩꯁꯥ ꯍꯨꯔꯥꯜꯂꯨꯆꯣ ꯍꯥꯏꯔꯒ ꯅꯪꯅ ꯂꯥꯛꯂꯤꯕꯗꯨꯕꯨ, ꯅꯪꯁꯤꯕꯨ ꯈꯔ ꯈꯔꯁꯨ ꯉꯥꯎꯕ꯭ꯔꯥ ꯍꯥꯏꯕꯅꯤ? ꯆꯠꯈ꯭ꯔꯣ, ꯆꯠꯂꯣ꯫ ꯁ꯭ꯋꯥꯏꯗꯅꯦ ꯆꯕꯦꯠ ꯆꯕꯦꯠ ꯉꯥꯡ ꯂꯩꯔꯅꯨ꯫ ꯑꯩꯅ ꯁꯥꯎꯔꯛꯂꯕꯗꯤꯅꯦ, ꯄꯥꯔꯤ ꯏꯃꯣꯝꯁꯤꯡ ꯍꯧꯒꯠꯇ꯭ꯔꯤꯉꯩꯗ ꯂꯨꯁꯝꯗꯣ ꯂꯥꯛꯂꯒ ꯏꯜꯂꯕꯗꯤꯅꯦ, ꯈꯨꯌꯨꯝ ꯂꯩꯂꯥꯝꯒꯤ ꯃꯌꯥꯝꯗ ꯅꯃꯥꯏ ꯈꯨꯒꯅꯤ꯫ ꯆꯠꯈ꯭ꯔꯣ, ꯆꯠꯂꯣ꯫" ꯊꯤꯅ ꯆꯩꯔꯛꯄ ꯑꯗꯨꯗ ꯚꯨꯠ ꯅꯨꯄꯤ ꯑꯗꯣ ꯏꯀꯥꯏꯒꯨꯝ ꯁꯥꯎꯅꯤꯡꯒꯨꯝ ꯑꯃꯥꯏꯕ ꯃꯉꯥꯜꯒꯤ ꯃꯅꯥꯛ ꯇꯝꯅ ꯄꯔꯞ ꯄꯔꯞ ꯑꯃꯨꯛ ꯂꯥꯛꯂꯤ꯫ ꯃꯇꯝ ꯑꯗꯨꯗ ꯌꯨꯝꯒꯤ ꯑꯀꯣꯏꯕꯗ ꯂꯩꯍꯧꯔꯤꯕ ꯇꯤꯟꯃꯨ ꯂꯥꯏꯃꯨꯁꯤꯡ ꯑꯗꯨꯅ ꯅꯣꯛꯁꯤꯜꯂꯛꯂꯤ꯫ ꯑꯁꯨꯝꯅ ꯈꯣꯏꯗꯧ ꯁꯥꯎꯅꯤꯡ ꯁꯥꯎꯅꯤꯡꯅ ꯑꯁꯨꯝ ꯂꯥꯛꯄꯅ ꯀꯣꯟꯊꯣꯡ ꯂꯥꯟꯊꯣꯔꯛꯂꯤ꯫ ꯃꯍꯥꯛꯅ ꯀꯣꯟꯊꯣꯡ ꯂꯥꯟꯊꯣꯔꯛꯄꯗ ꯌꯨꯝ ꯑꯗꯨꯗꯒꯤ ꯐꯅꯌꯥꯝ ꯁꯥꯡꯅ ꯆꯠꯂꯒ ꯑꯔꯥꯞꯄꯗ ꯍꯧꯔꯤꯕ ꯆꯥꯎꯔꯕ ꯎ ꯄꯥꯝꯕꯤꯁꯤꯡ ꯑꯗꯨꯒꯤ ꯃꯁꯥ ꯃꯔꯦꯡꯗ ꯂꯩꯔꯛ ꯀꯣꯟꯁꯥꯡꯒꯤ ꯇꯝꯅꯔꯥꯏꯁꯤꯡ ꯇꯣꯡꯂ ꯇꯣꯡꯂꯗꯨꯅ ꯈꯨꯕꯥꯛ ꯏꯁꯩ ꯁꯛꯇꯨꯅ ꯂꯩꯔꯝꯂꯤ꯫ ꯃꯗꯨ ꯎꯕꯗ ꯚꯨꯠ ꯅꯨꯄꯤ ꯑꯗꯨꯅ, "ꯀꯌꯥ ꯅꯨꯡꯉꯥꯏꯅ ꯂꯩꯔꯤꯅꯣ ꯌꯦꯡꯉꯨꯕ, ꯃꯈꯣꯏꯗꯤ ꯈꯨꯂꯪ ꯏꯁꯩ ꯐꯥꯡꯅꯔꯒ ꯁꯛꯇꯅꯒ ꯂꯩꯔꯗꯅ꯫ ꯑꯩꯅ ꯃꯔꯣꯜ ꯑꯃꯅꯦ ꯑꯃꯗ ꯑꯃꯨꯛ ꯆꯠ, ꯑꯃꯗ ꯑꯃꯨꯛ ꯆꯠ, ꯈꯣꯏꯗꯧꯒꯁꯦ ꯕꯤꯔꯤ ꯕꯤꯔꯤ ꯁꯥꯎꯒꯠꯂꯤꯗ꯫" ꯈꯣꯏꯗꯧ ꯁꯥꯎꯒꯠꯅ ꯆꯠꯂꯤꯉꯩ ꯑꯗꯨꯗ ꯅꯥꯀꯜꯗꯒꯤ ꯑꯉꯥꯡ ꯑꯃꯅ ꯐꯟ ꯆꯣꯡꯊꯣꯔꯛꯂꯒ ꯅꯨꯄꯤ ꯑꯗꯨꯗ ꯂꯛꯅꯔꯛꯂꯤ, "ꯅꯁꯛ ꯅꯁꯛ ꯐꯖꯔꯤꯕ, ꯑꯩꯒꯤ ꯇꯥꯂꯣꯏ ꯑꯣꯏꯅꯤꯡꯉꯤꯗ!" ꯁꯥꯎꯅꯤꯡꯕꯅ ꯉꯥꯎꯔꯕ ꯚꯨꯠ ꯅꯨꯄꯤ ꯑꯗꯨꯅ ꯃꯃꯥꯏ ꯐꯠ ꯂꯩꯊꯣꯔꯛꯂꯒ ꯑꯉꯥꯡ ꯑꯗꯣ ꯃꯈꯣꯡ ꯑꯅꯤꯗꯨ ꯄꯥꯏꯔꯒ ꯍꯨꯔꯨ ꯍꯨꯔꯨ ꯎꯪꯗꯨꯅ ꯃꯅꯥꯛ ꯑꯗꯨꯗ ꯍꯧꯔꯤꯕ ꯎ ꯄꯥꯝꯕꯤ ꯑꯗꯨꯗ ꯐꯣꯝꯖꯤꯟꯈꯤꯕꯗ ꯑꯉꯥꯡ ꯑꯗꯣ ꯄꯨꯡꯄꯥꯛ ꯄꯥꯛꯊꯦꯛꯂꯒ ꯎꯒꯤ ꯃꯈꯣꯡ ꯑꯗꯨꯗ ꯁꯨꯖꯤꯜꯂꯒ ꯇꯥꯔꯒ ꯂꯩꯔꯤ꯫ ꯃꯗꯨ ꯎꯕꯗ ꯎꯒꯤ ꯎꯁꯥꯁꯤꯡꯗ ꯈꯨꯕꯥꯛ ꯏꯁꯩ ꯁꯛꯇꯨꯅ ꯈꯨꯂꯪ ꯏꯁꯩ ꯐꯥꯡꯅꯔꯒ ꯂꯩꯔꯝꯕ ꯇꯤꯟꯃꯨ ꯂꯥꯏꯃꯨ ꯃꯌꯥꯝ ꯑꯗꯣ ꯌꯦꯡꯊꯅꯔꯛꯂꯤ꯫ ꯊꯋꯥꯏ ꯅꯨꯄꯤ ꯑꯗꯨꯅ ꯉꯁꯤꯗꯤ ꯁꯣꯏꯗ꯭ꯔꯦ ꯈꯜꯂꯗꯨꯅ ꯅꯨꯄꯤ ꯑꯗꯣ ꯈꯨꯗꯨꯞ ꯊꯥꯗꯨꯅ ꯃꯉꯥꯜꯒꯤ ꯃꯅꯥꯛ ꯇꯝꯅ ꯆꯦꯜꯂꯛꯂꯤ꯫ ꯇꯤꯟꯃꯨ ꯂꯩꯃꯨ ꯃꯌꯥꯝ ꯑꯃꯁꯨ ꯃꯥꯒꯤ ꯃꯇꯨꯡ ꯏꯟꯗꯨꯅ ꯇꯥꯟꯅꯔꯛꯂꯤ꯫ ꯃꯗꯨꯗꯒꯤꯗꯤ ꯃꯉꯥꯜꯒꯤ ꯊꯣꯡꯒꯥꯜ ꯍꯦꯛ ꯆꯦꯟꯁꯤꯟꯈꯤꯕꯗꯒꯤꯗꯤ ꯇꯤꯟꯃꯨ ꯂꯩꯃꯨ ꯁꯔꯣꯏ ꯉꯥꯔꯣꯏ ꯃꯌꯥꯝ ꯑꯗꯣ ꯂꯣꯏꯅꯃꯛ ꯂꯩꯍꯧꯔꯦ꯫ ꯃꯉꯥꯜꯗꯣ ꯁꯣꯝꯗ ꯍꯀꯥꯝ ꯋꯥ ꯋꯥ ꯆꯟꯕ ꯃꯈꯩ ꯂꯩꯔꯤꯕꯅꯤ꯫ ꯃꯉꯥꯜꯒꯤ ꯇꯧꯔꯝꯂꯤꯕ ꯃꯑꯣꯡ ꯑꯗꯨ ꯎꯕꯗ ꯚꯨꯠ ꯅꯨꯄꯤ ꯑꯗꯨꯅ ꯑꯩꯅ ꯁꯣꯝꯗꯅ ꯁꯤꯕ ꯅꯥꯕ ꯆꯪꯕ ꯈꯪꯗꯕꯈꯩ ꯃꯥꯒꯤ ꯃꯇꯦꯡ ꯄꯥꯡꯂꯒ ꯃꯥꯅ ꯍꯀꯥꯝ ꯋꯥ ꯋꯥ ꯆꯟꯗꯅ ꯀꯌꯥ ꯋꯥꯅ ꯑꯩꯕꯨ ꯈꯥꯡꯂꯤꯕ, ꯃꯁꯤ ꯁꯛꯇꯥ ꯀꯌꯥ ꯅꯨꯡꯁꯤꯗꯦꯗ ꯍꯥꯏꯗꯨꯅ ꯈꯨꯅꯝ ꯑꯗꯨꯅ ꯃꯍꯥꯛꯀꯤ ꯂꯨꯈꯝꯗ ꯊꯥꯒꯦ ꯇꯧꯔꯛꯄꯗ ꯃꯉꯥꯜꯒꯤ ꯃꯁꯥꯗꯗꯤ ꯀꯔꯤ ꯑꯃꯠꯇ ꯁꯣꯛꯄ ꯉꯝꯗ꯭ꯔꯦ꯫ ꯃꯇꯝ ꯑꯗꯨꯗ ꯃꯉꯥꯜꯅ ꯂꯩꯊꯣꯔꯛꯄꯗ ꯚꯨꯠ ꯅꯨꯄꯤ ꯑꯗꯨꯅ ꯂꯩꯔꯝꯕꯗꯨꯗ, "ꯑꯦ, ꯍꯦ, ꯅꯪ ꯂꯥꯛꯑꯕꯗꯤ ꯂꯥꯛꯑꯦꯅ ꯍꯥꯏꯕ ꯌꯥꯗꯕ꯭ꯔꯥ? ꯍꯥ? ꯂꯨꯄꯥ ꯂꯥꯈ 3-4 ꯂꯧꯕ ꯆꯠꯄꯕꯨ ꯑꯗꯨꯛ ꯀꯨꯏꯕ꯭ꯔꯣ? ꯂꯨꯄꯥ ꯂꯥꯈ 3-4 ꯂꯧꯕ ꯆꯠꯄꯗ ꯑꯗꯨꯛ ꯀꯨꯏꯔꯗꯨꯅꯗꯤ ꯂꯨꯄꯥ ꯀꯔꯣꯔ 1-2ꯒ ꯂꯧꯆꯣ ꯀꯥꯏꯅ ꯊꯥꯗꯣꯛꯈ꯭ꯔꯕꯗꯤ ꯅꯄꯨꯟꯁꯤ ꯆꯨꯞꯄ ꯍꯜꯂꯛꯑꯣꯏꯗꯣꯔꯤꯅꯦ ꯍꯥꯏꯁꯤꯅꯗꯤ꯫ ꯍꯥ? ꯁꯦ, ꯀꯔꯥꯏꯅꯣ?" ꯑꯗꯨꯝꯅ ꯍꯥꯏꯔꯛꯄꯗ ꯚꯨꯠ ꯅꯨꯄꯤ ꯑꯗꯣ ꯄꯤꯔꯤ ꯄꯤꯔꯤ ꯃꯉꯥꯜꯒꯤ ꯃꯃꯥꯡꯗ ꯐꯝꯂꯒ ꯂꯩꯔꯤ꯫ ꯃꯇꯝ ꯑꯗꯨꯗ ꯃꯉꯥꯜꯅ, "ꯑꯥꯏ, ꯀꯔꯤꯅꯣ ꯅꯪꯅ ꯑꯃꯨꯛ ꯇꯧꯔꯤꯗꯨꯅ? ꯄꯩꯁꯥꯗꯣ ꯄꯤꯔꯛꯑꯣ ꯍꯥꯏ ꯋꯥꯅꯤ꯫ ꯄꯥꯏꯁꯤꯜꯂꯒ ꯊꯝꯃꯗꯅ ꯀꯔꯤ ꯈꯪꯗꯅ ꯇꯧꯔꯤꯅꯣ? ꯑꯩ ꯄꯤꯔꯛꯑꯣ, ꯌꯥꯝ ꯊꯨꯅ ꯄꯤꯔꯛꯑꯣ꯫" ꯃꯉꯥꯜꯒꯤ ꯃꯃꯥꯡꯗ ꯂꯩꯔꯤꯕ ꯚꯨꯠ ꯅꯨꯄꯤ ꯑꯗꯨꯅ, "ꯀꯔꯤꯅꯣ? ꯑꯩꯉꯣꯟꯗꯗꯤ ꯀꯩꯝꯇꯁꯨ ꯌꯥꯎꯗꯅ ꯑꯃꯠꯇꯅ ꯌꯥꯕꯤꯔꯛꯇꯦ꯫ ꯃꯣꯏ ꯃꯌꯥꯝ ꯆꯪꯗꯅ ꯐꯨꯒꯦꯅ ꯇꯥꯟꯅꯔꯛꯑꯒ꯫" "ꯑꯥꯏ, ꯀꯌꯥꯗꯅꯣ ꯌꯦꯡꯉꯨꯅꯦ꯫ ꯅꯪꯉꯣꯟꯗ ꯑꯩꯅ ꯂꯥꯏꯁꯤꯡꯗꯨꯒ ꯐꯨꯅꯔꯨꯆꯣꯅ ꯊꯥꯕ꯭ꯔꯣ? ꯍꯥ? ꯑꯩꯅ ꯊꯥꯈꯤꯕꯗꯤ ꯄꯩꯁꯥꯁꯤꯡ ꯑꯗꯨ ꯂꯧꯔꯨꯆꯣꯅ ꯅꯉꯣꯟꯗ ꯊꯥꯕ ꯅꯠꯇ꯭ꯔꯅꯦꯍꯦ?" ꯑꯁꯨꯝꯅ ꯍꯥꯏꯔꯒ ꯃꯍꯥꯛꯅ ꯂꯥꯏꯋꯥ ꯇꯤꯟꯋꯥ ꯁꯣꯟꯕꯗ ꯁꯤꯖꯤꯟꯅꯕ ꯃꯥꯒꯤ ꯃꯀꯣꯛꯇ ꯌꯦꯠꯂꯤꯕ ꯆꯔꯩ ꯐꯤ ꯑꯗꯣ ꯂꯧꯊꯣꯛꯇꯨꯅ ꯚꯨꯠ ꯅꯨꯄꯤ ꯑꯗꯨꯗ ꯐꯗ꯭ꯔꯪ ꯀꯟꯁꯤꯜꯂꯤ꯫ ꯅꯣꯡ ꯇꯥꯕꯒꯤ ꯏꯁꯤꯡꯅꯒ ꯆꯣꯠꯄꯒ ꯂꯨꯝ ꯂꯨꯝ ꯂꯥꯎꯔꯕ ꯐꯗꯤ ꯑꯗꯨꯅ ꯀꯟꯁꯤꯜꯂꯛꯄ ꯑꯗꯨꯗꯗꯤ ꯃꯍꯥꯛꯁꯨ ꯚꯨꯠ ꯅꯨꯄꯤ ꯑꯗꯨꯁꯨ ꯅꯥꯔꯗꯨꯅ, "ꯀꯔꯤ ꯔꯨꯄꯥꯅꯣꯅꯦ ꯁꯤꯕꯣ?" ꯍꯥꯏꯗꯨꯅ ꯆꯩꯔꯛꯏ꯫ ꯃꯉꯥꯜꯅ, "ꯑꯣ, ꯁꯣꯛꯄ ꯄꯥꯏꯕ ꯊꯦꯡꯕ ꯌꯥꯗ꯭ꯔꯕꯁꯨ ꯑꯩꯒꯤ ꯆꯔꯩ ꯐꯤ ꯑꯁꯤꯅ ꯀꯟꯕꯗꯤ ꯅꯍꯥꯛ ꯅꯥꯕ ꯑꯣꯏꯔꯦꯀꯣ?" ꯑꯗꯨꯝꯅ ꯍꯥꯏꯔꯛꯄ ꯑꯗꯨꯗ ꯚꯨꯠ ꯅꯨꯄꯤ ꯑꯗꯨꯅ, "ꯐꯔꯦ, ꯉꯁꯤꯒꯤꯗꯤꯅꯦ ꯑꯩ ꯆꯠꯂꯒꯦ꯫ ꯑꯁꯣꯝꯗꯅꯦ ꯀꯣꯉꯥꯡ ꯍꯥꯏꯕ ꯃꯥꯏꯕꯗꯨꯅꯅꯦ ꯑꯩꯁꯦ ꯉꯥꯏꯔꯒ ꯑꯃꯨꯛ ꯂꯩꯔꯝꯒꯗꯧꯔꯤꯕꯅꯤ꯫ ꯑꯩꯁꯦ ꯃꯥꯒꯤ ꯄꯨꯔꯥ ꯂꯣꯟꯅꯕꯤ ꯅꯨꯄꯤꯗꯣ ꯉꯥꯏꯈ꯭ꯔꯦ꯫ ꯐꯔꯦ, ꯑꯩ ꯆꯠꯂꯒꯦꯁꯦ꯫ ꯀꯔꯤ ꯀꯔꯤꯅꯣ ꯈꯔ ꯄꯤꯔꯛꯑꯣ꯫" "ꯍꯥ? ꯀꯔꯤ? ꯀꯩꯅꯣ, ꯑꯩ ꯀꯧꯔꯒ ꯀꯩꯝꯇ ꯄꯤꯖꯔꯣꯏ ꯍꯥꯏꯔꯣ? ꯍꯩ, ꯊꯕꯛꯁꯨ ꯃꯥꯏ ꯄꯥꯛꯇꯕꯗ꯫ ꯆꯠꯂꯣ, ꯅꯁꯛꯇꯨ ꯌꯦꯡꯅꯤꯡꯗꯦ, ꯆꯠꯂꯣ꯫ ꯍꯌꯦꯡ ꯑꯃꯥꯏꯕ ꯀꯣꯉꯥꯡꯗ ꯍꯪꯉꯒꯅꯦ, ꯅꯪꯒꯤ ꯀꯔꯤ ꯀꯔꯤ ꯆꯥꯅꯤꯡꯕ ꯍꯥꯏꯕꯗꯨ ꯂꯥꯡꯉꯝꯕꯒꯦ꯫ ꯑꯗꯨꯒ ꯑꯩꯅ ꯍꯥꯏꯈꯤꯕ ꯄꯩꯁꯥꯗꯣ ꯑꯗꯨꯁꯨ ꯄꯣꯔꯛꯑꯣ꯫ ꯑꯗꯨ ꯑꯣꯏꯕ ꯇꯥꯔꯒꯗꯤꯅꯦ, ꯅꯪꯒꯤ ꯅꯇꯦꯡ ꯑꯩꯅ ꯂꯧꯕꯒꯤꯅꯦ, ꯅꯪꯒꯤ ꯆꯥꯅꯕ ꯀꯔꯤꯅꯣ ꯈꯔ ꯁꯤꯟꯕꯤꯔꯝꯒꯦ꯫ ꯊꯕꯛꯁꯨ ꯃꯥꯏ ꯄꯥꯛꯇꯕꯗ ꯏꯆꯦ, ꯆꯠꯂꯣ!" ꯑꯁꯨꯝꯅ ꯂꯥꯎꯔꯝꯂꯒ ꯃꯉꯥꯜ ꯐꯨꯒꯧꯒꯠꯇꯨꯅ ꯆꯠꯈ꯭ꯔꯦ꯫ ꯚꯨꯠ ꯅꯨꯄꯤ ꯑꯗꯨꯅ, "ꯍꯩꯃꯥ, ꯍꯩꯃꯥ, ꯃꯁꯤꯒꯤ ꯃꯥꯏꯕꯁꯤꯗꯤ ꯃꯀꯣꯛ ꯈꯔ ꯆꯥꯛꯏꯗꯅ", ꯑꯁꯨꯝꯅ ꯍꯥꯏꯔꯝꯂꯒ ꯃꯐꯝ ꯑꯗꯨꯗꯒꯤ ꯃꯥꯡꯈ꯭ꯔꯦ꯫ ꯃꯉꯥꯜ ꯁꯥꯒꯠꯂꯨꯕ ꯋꯥꯈꯜꯒ ꯄꯨꯡꯀꯥꯏ ꯀꯥꯏꯔꯦ꯫ ꯃꯍꯥꯛꯅ ꯈꯟꯖꯔꯨꯕꯅ ꯄꯩꯁꯥꯁꯤꯡ ꯑꯗꯨ ꯂꯩꯔꯕꯗꯤ ꯃꯍꯥꯛ ꯈꯔ ꯀꯣꯝꯒꯅꯤ, ꯚꯨꯠ ꯄ꯭ꯔꯦꯠ ꯂꯥꯏ ꯁꯥꯟꯅꯔꯕꯗꯤ ꯄꯩꯁꯥ ꯐꯪꯂꯅꯤ ꯍꯥꯏꯗꯨꯅ ꯈꯟꯖꯔꯨꯕꯅꯤ꯫ ꯃꯗꯨꯒꯤ ꯑꯣꯟꯅ ꯇꯩꯅꯕꯗ ꯃꯈꯣꯏꯁꯨ ꯆꯠꯈꯤꯕ ꯊꯕꯛ ꯑꯗꯣ ꯃꯥꯏ ꯄꯥꯛꯇꯕ ꯂꯩ ꯍꯥꯏꯕꯁꯤ ꯈꯪꯂꯕ ꯃꯇꯨꯡꯗ ꯏꯃꯨꯡꯗ ꯆꯪꯂꯛꯇꯨꯅ ꯌꯥꯝꯅ ꯃꯊꯥ ꯁꯥꯅ ꯇꯨꯝꯈꯤ꯫ ꯁꯣꯝꯗꯅ ꯀꯝꯗꯧꯔꯤ? ꯑꯃꯥꯏꯕ ꯀꯣꯉꯥꯡꯗꯣ, "ꯀꯔꯤꯅꯣ ꯉꯁꯤꯗꯤ ꯑꯩꯒꯤ ꯚꯨꯠ ꯅꯨꯄꯤꯗꯨ ꯍꯧꯖꯤꯛ ꯐꯥꯎꯕ ꯂꯥꯛꯇꯦꯅ ꯃꯅꯥ ꯃꯅꯤꯟ ꯅꯥꯏꯗꯦ꯫ ꯀꯗꯥꯏꯗ ꯑꯃꯨꯛ ꯇꯣꯀꯤꯡ ꯇꯧꯗꯨꯅ ꯂꯩꯈ꯭ꯔꯕꯖꯥꯠꯅꯣ?" ꯍꯥꯏꯗꯨꯅ ꯈꯣꯏꯗꯧ ꯁꯥꯎꯒꯠꯅ ꯂꯩꯔꯤꯉꯩ, ꯃꯍꯥꯛꯀꯤ ꯅꯥꯀꯜꯗ ꯍꯧꯔꯤꯕ ꯂꯐꯨ ꯄꯥꯝꯕꯤ ꯃꯔꯛꯇꯒꯤ ꯁꯣꯔꯣꯠ ꯁꯣꯔꯣꯠ ꯃꯈꯣꯡ ꯃꯔꯨ ꯏꯐꯥ ꯐꯥꯕ ꯃꯈꯩ ꯀꯤꯊꯤꯛ ꯀꯤꯔꯨꯝ ꯇꯧꯅ ꯊꯣꯔꯛꯂꯤ꯫ ꯃꯗꯨ ꯎꯕꯗ ꯀꯣꯉꯥꯡꯅ, "ꯍꯩ, ꯅꯪꯅꯦ ꯑꯩꯅ ꯉꯁꯥꯏꯗꯩ ꯉꯥꯏꯔꯤꯁꯤ꯫ ꯍꯩ, ꯅꯋꯥ ꯀꯅꯥꯒ ꯋꯥꯔꯤ ꯁꯥꯟꯅꯔꯨꯒꯦ? ꯅꯪꯅ ꯑꯁꯨꯛ ꯌꯥꯝ ꯊꯦꯡꯂꯛꯂꯤꯕꯁꯤꯕꯣ? ꯁꯣꯝꯗꯅ ꯇꯧꯒꯗꯕ ꯊꯕꯛ ꯄꯩꯗꯨꯅ ꯂꯩꯔꯦ꯫ ꯁꯥꯖꯩ ꯑꯁꯤꯅ ꯀꯜꯂꯛꯇꯅ ꯅꯪ," ꯍꯥꯏꯗꯨꯅ ꯍꯦꯛ ꯊꯥꯡꯒꯠꯂꯛꯄꯒ ꯚꯨꯠ ꯅꯨꯄꯤ ꯑꯗꯨꯅ, "ꯀꯔꯤꯅꯣ ꯅꯪꯒꯤ ꯅꯅꯥꯏꯅ ꯍꯥꯏ? ꯃꯃꯤꯡꯗꯨꯕꯨ ꯀꯩꯅꯣꯒ ꯑꯃꯠꯇ ꯈꯪꯖꯔꯛꯇ꯭ꯔꯦ꯫ ꯃꯥꯅ ꯄꯩꯁꯥ ꯂꯧ ꯍꯨꯔꯥꯜꯂꯨꯆꯣꯗꯅ ꯑꯩꯁꯦ ꯆꯠꯂꯨꯔꯤꯕꯅꯤ꯫" ꯑꯗꯨꯝꯅ ꯍꯥꯏꯔꯛꯄꯗ ꯀꯣꯉꯥꯡꯅ, "ꯑꯣ, ꯑꯩ ꯈꯪꯉꯤ꯫ ꯃꯉꯥꯜ ꯁꯣꯏꯗꯅ ꯑꯣꯏꯔꯝꯒꯅꯤ꯫ ꯉꯁꯥꯏ ꯑꯩꯉꯣꯟꯗ ꯂꯩꯋꯥ ꯃꯟꯇ꯭ꯔ ꯄꯤꯌꯨ ꯚꯨꯠ ꯁꯥꯟꯅꯅꯕ ꯍꯥꯏꯗꯅ ꯂꯨꯄꯥ 500ꯒꯤ ꯃꯟꯇ꯭ꯔ ꯂꯩꯈꯤꯕꯅꯤ꯫ ꯑꯩꯗꯤ ꯃꯗꯨ ꯐꯥꯒꯤ ꯖꯨꯒꯥꯏꯒꯤ ꯑꯣꯏꯅ ꯇꯧꯔꯛꯀꯗ꯭ꯔꯥꯅ ꯈꯜꯂꯨꯔꯒ ꯃꯥꯗꯤ ꯑꯁꯦꯡꯕꯒꯤ ꯑꯣꯏꯅ ꯇꯧꯔꯛꯂꯤꯕ ꯑꯣꯏꯔꯦ꯫ ꯃꯔꯤꯟ ꯈꯥꯕ ꯃꯤ ꯍꯥꯏꯕꯁꯤ ꯍꯦꯛꯇꯃꯛ ꯇꯧꯕ ꯖꯥꯠꯅꯤ꯫ ꯍꯥꯏ, ꯄꯩꯁꯥꯗꯨꯕꯨ ꯄꯨꯕꯤꯔꯝꯂꯕ꯭ꯔꯣ? ꯀꯗꯥꯏꯗꯒꯤ ꯄꯨꯕꯅꯣꯗ? ꯃꯥꯅ ꯍꯥꯏꯔꯤꯗꯨꯗꯤꯅꯦ, ꯃꯤꯒꯤ ꯂꯥꯏꯅꯤꯡꯊꯧꯅ ꯀꯩꯅ ꯉꯥꯛꯑꯒ ꯊꯝꯕ ꯃꯤꯒꯤ ꯏꯃꯨꯡꯗꯒꯤꯅꯤ꯫ ꯑꯗꯨꯗꯕꯨ ꯀꯃꯥꯏꯅ ꯑꯩꯅ ꯄꯩꯁꯥ ꯄꯨꯔꯨꯗꯣꯔꯤꯕꯅꯣ? ꯍꯨꯔꯥꯜꯂꯨꯔꯣꯏꯗꯣꯏꯅꯣꯕ? ꯐꯔꯦ, ꯐꯔꯦ꯫ ꯑꯗꯨꯕꯨ ꯑꯩꯒꯤ ꯊꯕꯛ ꯑꯁꯤꯗꯤ ꯅꯪ ꯉꯁꯤ ꯆꯠꯇꯕ ꯌꯥꯔꯣꯏ꯫ ꯑꯁ, ꯑꯩꯗꯤꯕꯀꯣ, ꯀꯔꯤ ꯊꯕꯛꯅꯣ? ꯑꯩ, ꯌꯥꯅꯤꯡꯗꯕꯤ ꯃꯑꯣꯡꯒ ꯎꯠꯂꯗꯅ꯫ ꯑꯩꯁꯦ ꯃꯥꯏꯕ ꯀꯣꯛꯉꯥꯡꯅꯤ ꯀꯣꯛꯉꯥꯡ꯫ ꯑꯩꯉꯣꯟꯗ ꯁꯥꯎꯍꯜꯂꯛꯀꯅꯨ꯫ ꯁꯨꯃꯥꯏꯅ ꯇꯧ꯫ ꯁꯤꯗꯒꯤ ꯈꯔ ꯆꯠꯂꯒ ꯖꯥꯗꯨꯃꯅꯤ ꯍꯥꯏꯗꯅ ꯍꯩꯈꯤꯗ꯭ꯔꯕ ꯃꯥꯏꯕ ꯑꯃ ꯂꯩꯕꯅꯤ꯫ ꯃꯍꯥꯛꯅ ꯑꯩꯒꯤ ꯊꯕꯛ ꯊꯧꯔꯝꯁꯤꯡꯗ ꯍꯟꯖꯤꯟ ꯍꯟꯖꯤꯟ ꯑꯌꯦꯠꯄ ꯄꯤꯗꯨꯅ ꯂꯩꯔꯦ꯫ ꯑꯗꯨꯅ ꯖꯥꯗꯨꯃꯅꯤ ꯍꯥꯏꯔꯤꯕ ꯅꯨꯄꯥ ꯑꯗꯨꯒꯤ ꯃꯅꯥꯛꯇ ꯆꯠꯂꯒ ꯃꯥꯕꯨ ꯉꯁꯤ ꯑꯣꯠ ꯅꯩꯗꯨꯅ ꯂꯥꯛꯅꯒꯗꯕꯅꯤ꯫ ꯉꯁꯤꯒꯤ ꯑꯍꯤꯡ ꯑꯁꯤꯃ ꯁꯨꯡꯇꯨꯝ ꯇꯨꯝꯍꯜꯂꯣꯏꯗꯕꯅꯤ꯫ ꯑꯗꯨꯒ ꯅꯍꯥꯛꯅ ꯑꯃꯨꯛ ꯃꯥꯕꯨ ꯑꯣꯠꯂꯝꯂꯒ ꯑꯩꯒꯤ ꯏꯅꯥꯛꯇ ꯑꯃꯨꯛ ꯍꯜꯂꯛꯀꯗꯕꯅꯤꯀꯣ꯫ ꯑꯩ ꯇꯨꯝꯂꯒ ꯅꯪꯕꯨ ꯉꯥꯏꯔꯝꯒꯦ꯫ ꯅꯪ ꯍꯦꯛ ꯍꯜꯂꯛꯄꯒ ꯑꯩꯉꯣꯟꯗ ꯅꯪ ꯍꯜꯂꯛꯂꯦ ꯍꯥꯏꯕꯒꯤ ꯄꯥꯎ ꯑꯩꯉꯣꯟꯗ ꯄꯤꯔꯛꯀꯗꯕꯅꯤ꯫ ꯑꯗꯨꯝꯅ ꯍꯥꯏꯔꯛꯄꯗ ꯚꯨꯠ ꯅꯨꯄꯤ ꯑꯗꯨꯅ, "ꯀꯔꯤꯅꯣ ꯍꯥꯏꯔꯤꯁꯤꯕꯣ? ꯅꯪꯒꯤ ꯖꯥꯗꯨꯃꯅꯤ ꯍꯥꯏꯗꯨꯗꯤ ꯑꯃꯥꯏꯕ ꯅꯠꯇ꯭ꯔꯣ?" "ꯃꯥꯅꯤꯅꯦ, ꯑꯃꯥꯏꯕ ꯑꯣꯏꯔꯒ ꯀꯩꯗꯧꯔꯒꯦ?" "ꯑꯁ, ꯃꯗꯨ ꯃꯊꯣꯡ ꯀꯌꯥ ꯆꯥꯔꯣꯏꯗ꯫ ꯃꯗꯨꯒꯤ ꯃꯥꯏꯕꯗꯣ ꯃꯤꯅ ꯍꯥꯏꯅꯕꯗꯅꯦ ꯌꯥꯝꯅ ꯁꯥꯊꯤ ꯍꯥꯏ꯫ ꯉꯍꯥꯟ ꯃꯃꯥꯡꯊꯛꯇꯁꯨꯅꯦ ꯑꯩꯈꯣꯏꯒꯤ ꯏꯃꯥꯟꯅꯕꯤ ꯚꯨꯠ ꯈꯔ ꯃꯥꯒꯤꯗ ꯇꯝꯅꯕ ꯆꯠꯂꯨꯏꯌꯦꯗꯅ ꯍꯥꯏ꯫ ꯂꯣꯏꯅꯃꯛꯅꯦ ꯃꯁꯝ ꯐꯣꯏꯔꯒ ꯊꯥꯔꯛꯑꯦꯅ ꯍꯥꯏ꯫ ꯑꯩ ꯆꯪꯕ ꯉꯝꯃꯣꯏꯗ꯫ ꯃꯥ ꯅꯠꯇꯕ ꯑꯃ ꯍꯥꯏꯌꯨ꯫" "ꯑꯦ, ꯅꯈꯣꯏꯅ ꯑꯄꯥꯝ ꯄꯥꯝꯗ ꯈꯟꯕ ꯌꯥꯕ꯭ꯔꯣ? ꯍꯥ? ꯅꯈꯣꯏꯅ ꯑꯄꯥꯝ ꯄꯥꯝꯗ ꯈꯟꯕ ꯃꯁꯦ ꯍꯦꯛ!" ꯑꯁꯨꯝꯅ ꯍꯥꯏꯔꯝꯂꯒ ꯀꯣꯛꯉꯥꯡꯅ ꯃꯍꯥꯛꯅ ꯄꯥꯏꯔꯤꯕ ꯁꯥꯖꯩ ꯑꯗꯨꯅ ꯚꯨꯠ ꯅꯨꯄꯤ ꯑꯗꯨꯗ ꯀꯟꯊꯔꯛꯏ꯫ ꯃꯇꯝ ꯑꯗꯨꯗ ꯚꯨꯠ ꯅꯨꯄꯤ ꯑꯗꯣ ꯃꯐꯝ ꯑꯗꯨꯗꯒꯤ ꯆꯠꯂꯦ ꯆꯠꯂꯦ ꯍꯥꯏꯔꯒ ꯁ꯭ꯋꯥꯏ ꯃꯥꯡꯈ꯭ꯔꯦ꯫ ꯀꯣꯛꯉꯥꯡꯅ, "ꯍꯦ, ꯃꯤ ꯎꯁꯤꯠꯇꯕ ꯁꯥꯔꯗꯅ ꯑꯩꯒꯤ ꯏꯊꯛꯇ ꯋꯥꯒꯁꯨ ꯉꯥꯡꯂꯗꯅ, ꯖꯥꯗꯨꯃꯅꯤꯅ ꯑꯩꯉꯣꯟꯗ ꯇꯧꯈꯤꯕꯗꯨꯒ ꯍꯥꯏꯔꯨꯔꯕꯗꯤ ꯚꯨꯠꯁꯦ ꯑꯃꯈꯛ ꯊꯥꯕꯅ ꯄꯦꯜꯂꯣꯏꯗꯧꯔꯤ꯫ ꯑꯩꯅ ꯚꯨꯠ ꯑꯃ ꯊꯥꯔꯨꯔꯕꯗꯤ ꯈꯔ ꯕꯦꯔꯥ ꯀꯥꯅꯦꯗꯅ ꯇꯧꯕꯅꯤꯁꯦ꯫ ꯃꯁꯤꯒꯤ ꯚꯨꯠ ꯑꯁꯤꯅ ꯑꯩꯅ ꯈꯔ ꯉꯝꯂꯞ ꯆꯠꯄ, ꯁꯤꯕ ꯀꯨꯏꯗ꯭ꯔꯤꯕ ꯅꯨꯄꯤ ꯑꯃꯒꯤ ꯊꯋꯥꯏ ꯑꯣꯏꯕꯁꯤꯗ ꯑꯩꯅ ꯑꯗꯨꯛ ꯂꯥꯛꯅꯕ ꯌꯥꯅꯤ ꯈꯟꯗꯨꯅ ꯀꯧꯔꯨꯕꯅꯤ꯫ ꯃꯥꯁꯨ ꯑꯇꯩꯒꯤ ꯂꯩꯔꯤꯕ ꯚꯨꯠꯁꯤꯡ ꯇꯧꯅꯔꯤꯕ ꯁꯨꯃꯥꯏꯅ ꯐꯖꯅ ꯑꯦꯛꯁꯄꯤꯔꯤꯌꯦꯟꯁ ꯂꯩꯔꯛꯂꯕꯗꯤ ꯑꯩꯉꯣꯟꯗꯒꯤ ꯃꯥꯅ ꯉꯝꯂꯛꯀꯗꯧꯔꯤꯕꯅꯤ꯫ ꯑꯗꯨꯕꯨ ꯃꯁꯤꯅ ꯈꯔ ꯄꯪꯂꯤꯕꯒꯤ ꯌꯥꯕꯒꯤ ꯋꯥꯅꯤ꯫ ꯃꯔꯛꯁꯤꯗ ꯃꯥꯒꯤ ꯃꯉꯥꯜ ꯍꯥꯏꯕꯗꯨꯅ ꯑꯁꯤ ꯑꯃꯨꯛ ꯀꯧꯔꯨꯔꯤꯁꯤꯅ ꯀꯔꯤ ꯋꯥꯈꯜꯗꯅꯣ? ꯊꯕꯛ ꯈꯨꯗꯤꯡꯃꯛꯇ ꯆꯌꯦꯠꯅꯅꯕꯗ ꯇꯧꯏꯗ ꯑꯩꯁꯦ꯫ ꯖꯥꯗꯨꯃꯅꯤ ꯑꯔꯥꯏꯕ ꯃꯥꯏꯕ ꯅꯠꯇꯦ, ꯑꯩꯉꯣꯟꯗ ꯁꯣꯏꯗꯅꯃꯛꯀꯤ ꯍꯜꯂꯛꯈꯤꯒꯅꯤ꯫ ꯑꯩ ꯇꯨꯝꯗꯤ ꯇꯨꯝꯃꯔꯣꯏ, ꯁ꯭ꯋꯥꯏꯁꯤꯗ ꯉꯥꯏꯍꯥꯛꯇꯪ ꯎꯏꯒꯦ꯫" ꯑꯁꯨꯝꯅ ꯅꯣꯡ ꯊꯤꯂꯤ ꯊꯤꯂꯤ ꯇꯥꯈꯤꯕꯒꯤ ꯍꯥꯡꯂꯛꯄꯒꯤ ꯊꯥꯕꯜꯒ ꯃꯉꯥꯜ ꯄꯨꯡꯂꯪ ꯂꯪꯉꯛꯄ ꯃꯇꯝ ꯑꯗꯨꯗ ꯀꯣꯉꯥꯝꯗꯣ ꯖꯒꯥ ꯑꯃꯗ ꯇꯥꯁꯤꯟꯗꯨꯅ ꯇꯨꯃꯤꯟꯅ ꯐꯝꯂꯒ ꯂꯩꯔꯤ꯫ ꯁꯣꯝꯗꯅ ꯀꯝꯗꯧꯔꯤ? ꯖꯥꯗꯨꯃꯅꯤ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯖꯥꯗꯨꯃꯅꯤꯒꯤ ꯅꯥꯀꯣꯡ ꯃꯌꯥꯗ, "ꯖꯥꯗꯨꯃꯅꯤ, ꯖꯥꯗꯨꯃꯅꯤ, ꯑꯃꯨꯛꯇ ꯊꯣꯛꯂꯛꯑꯣꯃꯤ ꯅꯪꯕꯣ!" ꯑꯗꯨꯝꯅ ꯉꯔꯪ ꯉꯔꯪ ꯉꯪꯂꯛꯄ ꯑꯗꯨꯗ ꯖꯥꯗꯨꯃꯅꯤꯗꯣ ꯃꯃꯤꯠ ꯄꯥꯡꯊꯣꯔꯛꯂꯤ꯫ ꯑꯗꯨꯒ, "ꯀꯅꯥꯒꯤꯅꯣ ꯈꯨꯠꯂꯥꯏ ꯑꯃ ꯌꯧꯔꯛꯂꯤꯕꯁꯤꯅ? ꯉꯁꯤꯁꯤ ꯍꯛꯆꯥꯡꯁꯤ ꯈꯔ ꯅꯨꯡꯉꯥꯏꯔꯦ, ꯈꯔ ꯅꯨꯡꯉꯥꯏꯅ ꯇꯨꯝꯒꯦ, ꯅꯣꯡꯁꯨ ꯊꯤꯂꯤ ꯊꯤꯂꯤ ꯇꯥꯏꯗꯅ ꯈꯜꯂꯝꯕꯅꯤ꯫ ꯉꯔꯥꯡꯗꯤ ꯊꯕꯥꯛꯁꯤ ꯈꯦꯕꯗ ꯈꯦꯕꯗ ꯑꯃꯨꯛꯇꯣꯏꯕ ꯇꯨꯝꯐꯝꯒ ꯈꯪꯗꯦ꯫ ꯉꯁꯤꯅ ꯑꯃꯨꯛ ꯀꯅꯥꯅꯣ ꯑꯃꯨꯛ ꯌꯦꯠꯂꯛꯏꯁꯤꯅ?" ꯑꯁꯨꯝꯅ ꯋꯥꯈꯜ ꯈꯜꯂꯒ ꯃꯄꯥꯜꯗ ꯄꯔꯞ ꯄꯔꯞ ꯊꯣꯛꯂꯛꯏ꯫ ꯃꯇꯝ ꯑꯗꯨꯗ ꯚꯨꯠ ꯅꯨꯄꯤ ꯑꯃ ꯁꯨꯃꯥꯡ ꯃꯆꯤꯗ ꯂꯦꯞꯂꯒ ꯂꯩꯔꯤꯕꯗꯣ ꯖꯥꯗꯨꯃꯅꯤꯅ ꯎꯔꯤ꯫ ꯃꯗꯨ ꯎꯕꯗ ꯖꯥꯗꯨꯃꯅꯤꯅ, "ꯍꯥꯏ, ꯅꯪꯗꯤ ꯀꯅꯥꯅ ꯊꯥꯔꯛꯄꯅꯣ? ꯉꯥꯏꯍꯥꯛꯀ ꯇꯨꯝꯒꯦ, ꯆꯠꯂꯨ꯫ ꯂꯩꯀꯨꯠꯇ ꯂꯩꯔꯥꯏꯗꯔ ꯑꯃꯨꯛꯇ ꯁꯥꯟꯅꯔꯨꯆꯣ ꯆꯠꯂꯨ꯫ ꯑꯩꯅꯦ ꯅꯣꯏꯒꯨꯝꯕꯒ ꯁꯪꯒ ꯇꯧꯗꯦ꯫" ꯑꯁꯨꯝꯅ ꯍꯥꯏꯔꯝꯂꯒ ꯖꯥꯗꯨꯃꯅꯤ ꯏꯃꯨꯡ ꯆꯪꯈꯤꯒꯦ ꯇꯧꯔꯛꯄꯗ, ꯚꯨꯠ ꯅꯨꯄꯤ ꯑꯗꯨꯅ ꯖꯥꯗꯨꯃꯅꯤꯒꯤ ꯃꯈ꯭ꯋꯥꯡꯗ ꯀꯣꯜꯂꯒ ꯂꯥꯛꯇꯨꯅ ꯆꯤꯡꯕꯗ ꯁꯨꯃꯥꯡꯗ ꯖꯥꯗꯨꯃꯅꯤꯗꯣ ꯂꯣꯡꯈ꯭ꯔꯥꯛ ꯂꯣꯡꯅ ꯇꯨꯔꯤ꯫ ꯃꯀꯣꯛꯅ ꯀꯟꯅ ꯌꯩꯁꯤꯟꯈꯤꯕ ꯑꯃꯗꯤ ꯅꯤꯡꯒꯣꯡꯅ ꯂꯩꯃꯥꯏꯗ ꯐꯨꯖꯤꯟꯈꯤꯕ ꯑꯃꯗꯤ ꯃꯅꯪꯒꯟꯅ ꯂꯩꯃꯥꯏ ꯑꯗꯨꯗ ꯇꯥꯁꯤꯟꯈꯤꯕ ꯑꯗꯨꯅ ꯁꯣꯔ ꯐꯨꯟꯀꯠꯂꯤ, ꯃꯀꯣꯛ ꯆꯤꯛꯂꯤ ꯑꯃꯗꯤ ꯅꯤꯡꯖꯣꯟꯁꯨ ꯅꯥꯔꯤ꯫ ꯖꯥꯗꯨꯃꯅꯤ ꯌꯥꯝꯅ ꯁꯥꯎꯅ ꯍꯧꯒꯠꯂꯛꯂꯒ, "ꯏꯌꯥ, ꯑꯗꯨ ꯌꯧꯅ ꯍꯦꯛ ꯇꯧꯔꯛꯄ? ꯐꯔꯦ, ꯐꯔꯦ, ꯑꯗꯨ ꯑꯣꯏꯔꯕꯗꯤ ꯖꯥꯗꯨꯃꯅꯤ ꯀꯅꯥꯅꯣ ꯈꯪꯍꯟꯕ ꯇꯥꯔꯦ꯫" ꯑꯁꯨꯝꯅ ꯍꯥꯏꯔꯝꯂꯒ ꯃꯈꯨꯠꯇ ꯂꯩꯋꯥ ꯈꯔ ꯁꯣꯜꯂꯒ ꯃꯈꯨꯠ ꯑꯗꯨꯅ ꯃꯁꯥꯗ ꯅꯥꯟꯊꯔꯒ ꯍꯧꯖꯤꯛ ꯃꯍꯥꯛꯀꯤ ꯃꯁꯥꯗ ꯆꯩꯕꯤ ꯆꯩꯊꯦꯡ ꯄꯤꯔꯝꯕ ꯚꯨꯠ ꯑꯗꯨꯕꯨ ꯀꯔꯥꯏꯅꯣ ꯍꯥꯏꯗꯨꯅ ꯌꯦꯡꯂꯛꯄꯗꯗꯤ ꯁꯨꯃꯥꯡꯒꯤ ꯃꯆꯤ ꯑꯃꯗꯒꯤ ꯃꯥꯒꯤ ꯃꯥꯏꯀꯩ ꯇꯝꯅ ꯉꯪꯗꯨꯅ ꯆꯦꯟꯁꯤꯜꯂꯛꯂꯤꯕꯗꯨ ꯎꯔꯤ꯫ ꯑꯗꯨꯝꯅ ꯆꯦꯟꯁꯤꯜꯂꯛꯄꯗꯨꯗ ꯖꯥꯗꯨꯃꯅꯤꯅ ꯃꯍꯥꯛꯅ ꯁꯦꯠꯂꯤꯕ ꯆꯔꯩ ꯐꯤ ꯑꯗꯣ ꯁꯠ ꯂꯧꯊꯣꯛꯇꯨꯅ ꯆꯦꯟꯁꯤꯜꯂꯛꯂꯤꯕ ꯚꯨꯠ ꯑꯗꯨꯕꯨ ꯁꯠ ꯀꯨꯞꯁꯟꯗꯨꯅ ꯌꯣꯝꯁꯤꯟꯈꯤ꯫ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫